ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯄꯥꯟꯊꯣꯏ ꯃꯉꯥꯡꯅ ꯃꯌꯥꯝꯕꯨ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛꯇ ꯌꯥꯝꯅ ꯅꯨꯡꯉꯥꯏꯔꯕ ꯃꯇꯝꯒꯤ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯑꯊꯧꯕ ꯃꯩꯇꯩ꯫ ꯋꯥꯔꯤ ꯑꯁꯤꯒꯤ ꯃꯃꯤꯡꯅ ꯇꯝꯅꯕ ꯍꯩꯇꯕ ꯚꯨꯠ꯫ ꯌꯥꯝꯅ ꯊꯦꯡꯕ ꯑꯍꯤꯡꯅꯤ꯫ ꯑꯃꯨꯖꯥꯎꯗꯨ ꯐꯤ ꯑꯃ ꯏꯜꯂꯒ, ꯃꯈꯨꯠꯇ ꯈꯥꯕꯩ ꯄꯥꯏꯔꯒ, ꯃꯥꯒꯤ ꯑꯇꯠꯄ ꯐꯤꯅꯥꯠ ꯅꯥꯝꯃꯗꯣ ꯄꯥꯏꯔꯒ ꯂꯥꯛꯏ꯫ ꯑꯗꯨꯒ ꯂꯝꯕꯤꯗ ꯆꯞ ꯑꯃꯨꯛ ꯂꯦꯞꯄꯒ, ꯃꯃꯥꯡꯗ ꯎꯔꯤꯕ ꯎꯕꯥꯛ ꯊꯣꯡ ꯃꯈꯣꯡꯗꯨꯗ ꯌꯦꯡꯂꯒ, ꯃꯇꯤꯟꯗꯨ ꯀꯨꯠ ꯂꯥꯎꯅ ꯑꯃꯨꯛ ꯀꯤꯅ ꯌꯣꯠꯂꯤ꯫ ꯑꯗꯨꯒ ꯀꯣꯏꯅ ꯀꯤꯅ ꯑꯃꯨꯛ ꯌꯦꯡꯂꯤ꯫ ꯑꯗꯨꯒ ꯊꯣꯡꯂꯣꯝꯗ ꯑꯃꯨꯛ ꯌꯦꯡꯉꯒ, "ꯑꯩꯕꯨ ꯁ꯭ꯋꯥꯏ ꯆꯔꯨ ꯏꯀꯨ ꯑꯃꯗ ꯑꯍꯤꯡꯁꯤ ꯂꯦꯛꯄꯅ ꯐꯗꯣꯏꯔꯥ? ꯆꯔꯨ ꯏꯀꯨꯗ ꯂꯦꯛꯏꯀꯥꯟ ꯃꯤꯅ ꯃꯩ ꯑꯃꯨꯛ ꯊꯥꯗꯣꯛꯂꯝꯗꯅ ꯑꯩ ꯑꯃꯨꯛ ꯄꯨꯡꯀꯥ ꯀꯥꯔꯒ ꯂꯩꯔꯝꯗꯅ꯫ ꯅꯠꯇ꯭ꯔꯒ ꯂꯝꯕꯤ ꯃꯇꯥꯏꯁꯤꯗ ꯐꯝꯂꯒ ꯑꯗꯨꯝ ꯂꯩꯕꯅ ꯐꯗꯣꯏꯔꯥ? ꯑꯩ ꯍꯥꯏꯅꯕ ꯊꯣꯡꯁꯤꯗꯤ ꯂꯥꯟꯕ ꯇꯜꯂꯦ꯫ ꯑꯩ ꯉꯁꯤꯗꯩ ꯅꯨꯃꯤꯗꯥꯡ ꯆꯥꯛ ꯊꯣꯡꯕꯒ ꯆꯠꯂꯔꯣꯏ꯫ ꯑꯩ ꯈꯤꯔꯦ꯫ ꯀꯅꯥꯅꯣ ꯊꯣꯡꯂꯣꯝꯗ ꯃꯩ ꯊꯥꯜꯂꯒ ꯃꯤ ꯈꯔ ꯂꯥꯛꯏꯕꯁꯦ? ꯑꯩꯕꯨ ꯃꯣꯏꯅ ꯊꯣꯡ ꯃꯌꯥꯁꯤꯗ ꯂꯩꯔꯤꯉꯩ ꯑꯁꯤꯗ ꯊꯣꯡꯁꯤ ꯂꯥꯜꯍꯧꯕꯅ ꯐꯗꯣꯏꯖꯥꯠꯂꯥ? ꯀꯥꯟꯅꯗꯦ꯫ ꯃꯤ ꯂꯩꯔꯤꯀꯥꯟꯁꯤꯗ ꯂꯥꯜꯍꯧꯕꯅ ꯐꯅꯤ꯫" ꯑꯃꯨꯖꯥꯎꯗ ꯃꯥꯒꯤ ꯈꯥꯕꯩ ꯆꯦꯒꯞꯇꯣ ꯄꯥꯏꯔꯒ ꯐꯩꯖꯣꯝ ꯅꯥꯃꯩꯗꯣ ꯇꯥꯈꯠꯂꯒ ꯆꯦꯟꯁꯤꯜ ꯆꯦꯟꯁꯤꯜ ꯂꯥꯛꯏ꯫ "ꯊꯣꯡ ꯃꯌꯥꯏꯁꯤꯗ ꯌꯧꯔꯗꯤ ꯍꯣꯠꯇꯅ ꯆꯦꯟꯈ꯭ꯔꯁꯨ ꯌꯥꯔꯦꯗꯅ ꯑꯩ꯫ ꯇꯝꯅꯔꯛꯂꯒꯅ ꯃꯄꯥꯜ ꯊꯣꯛꯅ ꯊꯣꯛꯅ ꯆꯦꯜꯂꯒ ꯂꯣꯏꯔꯦ꯫ ꯂꯥꯏꯔꯦꯟ ꯃꯊꯦꯛꯇ ꯃꯄꯥꯜ ꯊꯣꯛꯆꯤꯜꯂꯝꯂ ꯂꯣꯏꯔꯦ꯫ ꯑꯥꯗ ꯆꯥꯛ ꯊꯣꯡꯐꯝꯗ ꯑꯩꯅ ꯊꯛꯂꯛꯂꯤꯕ ꯏꯁꯤꯡ ꯃꯌꯥꯝꯁꯦ ꯂꯦꯝꯅ ꯊꯛꯂꯛꯄ ꯅꯠꯇꯦ꯫ ꯁ꯭ꯋꯥꯏꯗ ꯊꯕꯛ ꯁꯤꯖꯤꯟꯅꯅꯕ ꯊꯛꯆꯤꯜꯂꯛꯂꯤꯕꯅꯤ꯫ ꯀꯗꯣꯝꯗ ꯆꯠꯈ꯭ꯔꯒꯦ ꯍꯧꯖꯤꯛꯀꯤ ꯃꯩ ꯊꯥꯜꯂꯒ ꯆꯠꯍꯧꯕ ꯃꯤꯁꯤꯡꯗꯨꯕꯣ? ꯀꯔꯤꯅꯣ ꯍꯧꯖꯤꯛꯇ ꯊꯣꯡ ꯃꯌꯥꯏꯗ ꯂꯩꯍꯧꯕ ꯃꯤꯁꯤꯡꯁꯤ ꯂꯩꯀ꯭ꯔꯛ ꯆꯠꯄ ꯇꯨꯔꯦꯜ ꯃꯈꯥꯁꯤꯗ ꯃꯩꯁꯤ ꯌꯥꯜꯂꯒ ꯆꯠꯇꯨꯅ ꯂꯩꯔꯝꯃꯤꯕꯁꯤꯅ? ꯁꯤꯗꯤ ꯊꯣꯡ ꯃꯌꯥꯏ ꯌꯧꯔꯤꯀꯥꯟꯁꯤꯗ ꯑꯩ ꯆꯦꯜꯍꯧꯕꯅ ꯐꯅꯤ꯫" ꯑꯃꯨꯖꯥꯎꯗꯣ ꯅꯥꯃꯩꯗꯣ ꯄꯥꯏꯔꯒ ꯍꯣꯠꯇꯅ ꯆꯦꯜꯂꯤ꯫ ꯑꯗꯨꯕꯨ ꯃꯥꯒꯤ ꯈꯥꯕꯩꯒ ꯆꯦꯒꯞꯀꯗꯤ ꯊꯣꯡ ꯃꯌꯥꯏꯗ ꯇꯥꯍꯧꯔꯦ꯫ ꯑꯌꯨꯛꯅꯤ꯫ "ꯏꯃꯥ! ꯏꯃꯥ! ꯑꯩ ꯂꯣꯏꯁꯤꯜꯂꯦ꯫ ꯑꯩꯒꯤ ꯈꯥꯕꯩꯒ ꯆꯦꯒꯞꯀꯗꯣ ꯐꯦꯡꯕ ꯂꯣꯏꯔꯕꯗꯤ ꯃꯔꯥꯛ ꯂꯨꯕ ꯈꯥꯎ ꯑꯃꯗ ꯍꯥꯞꯄꯤꯔꯛꯑꯣ꯫ ꯄꯥꯏꯔꯒ ꯆꯠꯄꯗꯣ ꯌꯥꯝꯅ ꯋꯥꯏꯌꯦꯕ꯫" ꯐꯧ ꯍꯥꯞꯄ ꯀꯣꯠ ꯃꯅꯨꯡꯗꯒꯤ ꯃꯃꯥ ꯏꯕꯦꯇꯣꯟꯅ ꯃꯆꯤꯜ ꯈꯨꯝꯂꯒ, "ꯍꯩ, ꯑꯩ ꯋꯥ ꯉꯥꯡꯕ ꯌꯥꯗꯦꯀꯣ, ꯐꯧ ꯀꯣꯠꯂꯤ꯫ ꯎꯐꯨꯜ ꯌꯥꯝꯅ ꯀꯥꯔꯤꯀꯣ ꯐꯧꯒꯤ꯫" "ꯏꯃꯥ, ꯐꯧ ꯄꯤꯔꯛꯑꯣ ꯍꯥꯏꯕ ꯅꯠꯇꯤꯌꯦ, ꯈꯥꯕꯩ ꯆꯦꯒꯞꯇꯣ ꯄꯤꯔꯛꯑꯣ ꯍꯥꯏꯕꯅꯦ꯫ ꯂꯥꯏ ꯃꯌꯨꯝꯒꯤ ꯆꯥꯛ ꯊꯣꯡꯕ ꯆꯠꯇꯣꯏꯅꯦꯕ ꯑꯩꯁꯦ꯫" "ꯍꯩ, ꯅꯪ ꯈꯥꯕꯩ ꯆꯦꯒꯞ ꯄꯨꯔꯛꯇꯦꯀꯣ? ꯅꯄꯥꯅ ꯁꯤꯖꯤꯟꯅꯔꯝꯕ ꯈꯥꯕꯩ ꯆꯦꯒꯞꯅꯤ꯫ ꯅꯪ ꯃꯗꯨ ꯃꯥꯡꯍꯟꯕ ꯌꯥꯕ ꯅꯠꯇꯦꯀꯣ꯫ ꯏꯃꯨꯡ ꯄꯨꯔꯝꯂꯤꯕ ꯈꯨꯠꯂꯥꯏꯅꯤ ꯃꯗꯣ꯫" "ꯏꯃꯥ, ꯑꯩ ꯉꯔꯥꯡ ꯃꯅꯤꯡꯗ ꯊꯝꯂꯝꯕꯅꯦꯕ꯫" "ꯏꯕꯨꯡꯉꯣ, ꯅꯪ ꯉꯔꯥꯡꯅꯦ ꯀꯟꯖꯥ ꯊꯛꯂꯛꯄ꯭ꯔꯣ ꯍꯥ?" "ꯑꯁ, ꯏꯃꯥ, ꯃꯤꯅ ꯇꯥꯔꯒ ꯆꯥꯛ ꯊꯣꯡꯕ ꯅꯦꯛꯂꯛꯂꯔꯣꯏ ꯍꯥꯏ ꯋꯥꯅꯤ꯫ ꯂꯥꯏ ꯃꯌꯨꯝ ꯏꯅꯥꯎꯇꯣꯟ ꯍꯣꯏꯅ ꯊꯛꯄꯩ ꯋꯥꯅꯤ, ꯑꯩꯗꯤ ꯊꯛꯇ꯭ꯔꯦꯕ꯫" "ꯍꯩ, ꯅꯆꯤꯜ ꯊꯤꯔꯛꯀꯅꯨ꯫ ꯅꯪ ꯌꯨ ꯊꯛꯑꯦ ꯍꯥꯏꯕꯁꯨ ꯈꯪꯉꯤ ꯑꯩꯅ꯫ ꯈꯥꯕꯩꯗꯣ ꯍꯦꯛ ꯃꯥꯡꯍꯟꯕꯗꯅꯦ, ꯅꯪ ꯑꯩꯅ ꯆꯥꯛ ꯊꯣꯡꯕꯒꯅꯦ ꯆꯠꯍꯟꯕ꯭ꯔꯥ ꯌꯦꯡꯉꯨ ꯅꯪ꯫" "ꯑꯣ, ꯕꯥꯃꯣꯟꯗ ꯄꯣꯛꯆꯔꯝꯕ ꯑꯩ ꯈꯤꯔꯦ꯫ ꯑꯩꯅ ꯆꯥꯛ ꯊꯣꯡꯕ ꯆꯠꯇ꯭ꯔꯕꯗꯤ ꯑꯩꯗꯤ ꯀꯥꯏꯗꯒꯤ ꯁꯦꯜ ꯇꯥꯟꯗꯣꯏꯕ?" "ꯅꯪꯅ ꯈꯥꯕꯩꯗꯣ ꯃꯥꯡꯍꯜꯂꯗꯤ ꯍꯥꯏꯕꯅꯤꯀꯣ꯫ ꯑꯇꯣꯞꯄ ꯈꯥꯕꯩꯁꯨ ꯂꯩꯔꯒ ꯁꯤꯖꯤꯟꯅꯕ ꯌꯥꯔꯣꯏ꯫ ꯅꯄꯥꯒꯤꯅꯦ ꯈꯥꯕꯩ ꯆꯦꯒꯞꯅꯤ, ꯃꯗꯨ ꯄꯨꯔꯛꯀꯗꯕꯅꯤ꯫ ꯆꯠꯂꯨ, ꯉꯔꯥꯡꯒꯤ ꯆꯥꯛ ꯊꯣꯡꯐꯝꯗꯅꯦ ꯊꯝꯂꯝꯕ꯭ꯔꯥ ꯍꯪꯉꯨꯆꯣ꯫" "ꯏꯃꯥ, ꯅꯪꯁꯨ ꯑꯩꯉꯣꯟꯗ ꯈꯠꯅꯕ ꯌꯥꯝ ꯍꯧꯔꯛꯀꯅꯨꯗ꯫ ꯑꯩꯁꯨ ꯏꯃꯥꯅ ꯂꯥꯏ ꯈꯨꯔꯨꯝꯂꯤꯉꯩ ꯀꯥꯡꯁꯤ ꯌꯩꯔꯣꯏꯁꯅꯤꯌꯦ꯫" ꯑꯃꯨꯖꯥꯎꯗꯨ ꯂꯥꯏ ꯃꯌꯨꯝꯒꯤ ꯆꯥꯛ ꯊꯣꯡꯐꯝꯗ, "ꯏꯇꯥꯎ, ꯆꯥꯛ ꯏꯁꯤꯡꯁꯨ ꯊꯣꯡꯕ ꯆꯥꯕ ꯂꯣꯏꯔꯕꯅꯤꯅ ꯑꯩ ꯈꯥꯕꯩ ꯆꯦꯒꯞꯇꯣ ꯑꯃꯨꯛꯇ ꯍꯪꯂꯨꯈꯤꯒꯦ, ꯉꯔꯥꯡꯒꯤ ꯆꯥꯛ ꯊꯧꯔꯝ ꯇꯧꯐꯝꯗꯨꯗ꯫" "ꯏꯇꯥꯎ, ꯃꯝꯂꯀꯥꯟꯗꯗꯤ ꯍꯜꯂꯛꯀꯅꯨꯀꯣ꯫ ꯎꯕꯥꯛ ꯊꯣꯡꯗꯣ ꯍꯥꯏꯅꯕꯅꯦ꯫ ꯑꯗꯨꯏꯅꯦ ꯑꯩꯅ ꯑꯗꯨ ꯊꯣꯡꯗꯣ ꯂꯥꯜꯂꯒ ꯅꯨꯃꯤꯗꯥꯡꯒꯤ ꯊꯧꯔꯝ ꯑꯃꯠꯇ ꯆꯠꯇ꯭ꯔꯤꯗꯣ꯫" "ꯑꯁ, ꯏꯇꯥꯎꯁꯨ ꯑꯩ ꯑꯃꯨꯛ ꯀꯤꯍꯜꯂꯛꯑꯦ꯫ ꯀꯗꯥꯏ, ꯍꯤꯗꯥꯛ ꯃꯌꯣꯝ ꯑꯃ ꯌꯦꯞꯈꯤꯒꯦ꯫ ꯍꯣꯔꯦꯟ ꯈꯥꯕꯩ ꯆꯦꯒꯞ ꯊꯤꯕꯗ ꯊꯦꯡꯗꯣꯛꯈ꯭ꯔꯕꯗꯤ ꯑꯗꯨ ꯊꯛꯂꯒ ꯂꯥꯛꯇꯣꯏꯅꯦ ꯀꯤꯗꯅꯕ꯫" ꯅꯨꯃꯤꯗꯥꯡꯅꯤ꯫ ꯑꯃꯨꯖꯥꯎꯗꯣ ꯍꯤꯗꯥꯛ ꯁꯨꯠꯇ ꯉꯥꯎꯔꯒ ꯃꯇꯣꯝꯇ ꯋꯥꯔꯤ ꯁꯥ ꯁꯥꯗꯨꯅ ꯍꯜꯂꯛꯂꯤ꯫ "ꯍꯦꯔꯥ, ꯈꯥꯕꯩ ꯆꯦꯒꯞ ꯊꯤꯈꯩ ꯊꯤꯍꯜꯂꯒ ꯂꯩꯇꯦ ꯊꯝꯂꯝꯗꯦ ꯀꯥꯏꯅ ꯌꯥꯝ ꯎꯁꯤꯠꯇ꯭ꯔꯦ ꯃꯤꯁꯤꯡꯁꯦ꯫ ꯑꯁ, ꯄꯣꯠ ꯄꯥꯏꯁꯤꯜꯂꯒ ꯃꯩ ꯌꯥꯏꯔꯨꯕꯁꯤꯗꯤ ꯄꯨꯡꯆꯥꯛ ꯍꯦꯛ ꯆꯥꯛꯏ ꯏꯁꯥꯁꯦ꯫ ꯄꯨꯝꯂꯣꯏ ꯂꯣꯏꯕꯤ ꯍꯤꯗꯥꯛ ꯈꯨꯉꯥꯎꯅꯤ ꯁꯤꯗꯤ꯫ ꯀꯩꯅꯣ ꯑꯩꯒꯤꯁꯤꯕꯨ ꯆꯠꯂꯤꯔꯣ, ꯍꯜꯂꯛꯏꯔꯣ? ꯑꯩꯅ ꯂꯩꯁꯤꯗꯤ ꯍꯩꯅꯕꯤ ꯊꯣꯡ ꯃꯈꯣꯡꯗꯅꯤꯅꯦ꯫ ꯑꯃꯨꯖꯥꯎꯗꯣ ꯊꯣꯡꯂꯣꯝꯗ ꯃꯨꯟꯅ ꯌꯦꯡꯂꯒ, "ꯑꯥꯗ ꯇꯥꯔꯤꯁꯦ ꯑꯩꯒꯤ ꯈꯥꯕꯩ ꯆꯦꯒꯞ ꯅꯠꯇ꯭ꯔꯅꯦ? ꯑꯩꯒꯤ ꯈꯥꯕꯩ ꯆꯦꯒꯞꯇꯤ ꯑꯩꯅ ꯉꯔꯥꯡ ꯑꯁꯤꯗ ꯊꯝꯂꯝꯂꯒ, ꯑꯩꯒꯤ ꯈꯥꯕꯩ ꯆꯦꯒꯞ ꯅꯨꯡꯁꯤꯕ ꯑꯅꯤ, ꯅꯪ ꯈꯨꯔꯥꯇꯣꯟꯅ ꯅꯣꯏ ꯑꯅꯤ ꯂꯧꯕ ꯂꯥꯛꯏꯀꯣ꯫ ꯋꯥꯔꯤꯒꯗꯤ, ꯑꯩ ꯄꯣꯛꯇ꯭ꯔꯤꯉꯩꯗꯒꯤ ꯂꯩꯔꯝꯂꯕ ꯈꯥꯕꯩ ꯆꯦꯒꯞꯁꯤꯗ ꯑꯩꯅ ꯈꯨꯔꯥꯇꯣꯟ ꯀꯥꯏꯅ꯫ ꯑꯁ, ꯈꯣꯡꯁꯤꯗꯤ ꯐꯔ ꯐꯔ ꯍꯥꯏꯔꯦ꯫ ꯑꯩ ꯅꯠꯇꯦ ꯍꯥꯏꯔꯤꯁꯦ, ꯊꯣꯡꯁꯤꯅꯤ ꯍꯥꯏꯔꯤꯁꯤꯗꯤ꯫ ꯑꯩꯁꯦ ꯀꯟꯗꯤ ꯀꯟꯕꯖꯥꯠꯅꯤꯍꯦ ꯐꯖꯅ꯫ ꯑꯩꯅ ꯊꯣꯡꯁꯤꯗ ꯗꯪ ꯂꯥꯎꯅ ꯅꯦꯠꯊꯕꯒ ꯎꯕꯥꯛꯀꯤ ꯊꯣꯡꯁꯦ ꯊ꯭ꯔꯣꯛ ꯊ꯭ꯔꯣꯛ ꯅꯣꯝꯂꯤꯁꯤ ꯌꯦꯡꯉꯨ꯫ ꯑꯩꯅ ꯆꯠꯄꯗ ꯊꯣꯡꯁꯦ ꯆꯦꯞꯊꯈ꯭ꯔꯦꯅꯦ꯫ ꯑꯩ ꯆꯨꯝꯅ ꯆꯠꯇꯕ ꯌꯥꯗ꯭ꯔꯦ ꯁꯤꯗꯤ꯫ ꯊꯣꯡꯁꯦ ꯂꯣꯏꯅ ꯆꯦꯞꯊꯈ꯭ꯔꯦꯕ꯫ ꯑꯣ, ꯑꯩꯅ ꯆꯨꯝꯅ ꯂꯦꯞꯄꯗ ꯊꯣꯡꯁꯤꯁꯨ ꯆꯨꯝꯗ꯭ꯔꯤꯡ ꯆꯨꯝꯅ ꯂꯩꯈ꯭ꯔꯦ꯫ ꯃꯥ ꯋꯥꯈꯜ ꯇꯥꯔꯦ꯫ ꯑꯗꯨꯗꯤ ꯑꯩ ꯑꯩꯒꯤ ꯈꯥꯕꯩ ꯆꯦꯒꯞꯀꯤ ꯃꯅꯥꯛꯇ ꯍꯥꯏꯐꯦꯠꯇꯪ ꯆꯪꯁꯤꯟꯖꯔꯒ ꯌꯥꯝ ꯇꯞꯅ ꯊꯧꯒꯜꯂꯣꯟꯗ ꯇꯞꯅ ꯄꯥꯛꯊꯖꯔꯒ ꯂꯧꯈꯠꯂꯒꯦ꯫ ꯖꯣꯏ, ꯖꯣꯏ꯫ ꯀꯔꯤꯅꯣ ꯈꯥꯕꯩ ꯆꯦꯒꯞꯁꯦ ꯁꯨꯝ ꯆꯤꯡꯈ꯭ꯔꯤꯁꯤꯅ? ꯑꯩꯅ ꯍꯥꯏꯐꯦꯠ ꯂꯦꯡꯕꯁꯤꯗ ꯈꯥꯕꯩꯒ ꯆꯦꯒꯞꯀꯁꯤꯁꯨ ꯂꯦꯡꯂꯤꯖꯥꯠꯅꯤ꯫ ꯑꯃꯨꯖꯥꯎꯗꯣ ꯃꯥꯒꯤ ꯈꯥꯕꯩꯒ ꯆꯦꯒꯞꯀꯗꯣ ꯁꯨꯝ ꯇꯥꯟꯅꯩ꯫ ꯈꯥꯕꯩꯒ ꯆꯦꯒꯞꯀꯗꯣ ꯀꯔꯤꯒꯨꯝꯕ ꯑꯃꯅ ꯃꯥꯡꯂꯣꯝꯗ ꯁꯨꯝ ꯆꯤꯡꯕꯒꯨꯝꯅ ꯀꯣꯏꯆꯦꯟ ꯆꯦꯜꯂꯤ꯫ ꯑꯗꯨꯒ ꯂꯩꯀ꯭ꯔꯛ ꯆꯠꯄ ꯇꯨꯔꯦꯜ ꯃꯈꯥꯗꯨꯗ ꯌꯨꯡꯅ ꯇꯥꯈꯤ꯫ ꯑꯃꯨꯖꯥꯎꯗꯣ ꯍꯤꯗꯥꯛ ꯉꯥꯎꯕ ꯍꯥꯏꯐꯦꯠ ꯍꯜꯂꯤ꯫ ꯀꯔꯤꯅꯣꯅꯦ? ꯁꯤꯗ ꯇꯥꯔꯝꯕ ꯈꯥꯕꯩ ꯆꯦꯒꯞꯁꯤꯕꯨ ꯇꯨꯔꯦꯜꯗ ꯇꯥꯈ꯭ꯔꯤꯁꯤꯕꯣ? ꯑꯩꯕꯨ ꯀꯨꯝꯊꯔꯒ ꯂꯧꯗ ꯌꯥꯔꯣꯏꯗꯧꯔꯤꯔꯥ? ꯑꯗꯣ ꯃꯝꯗꯤ ꯃꯝꯃꯤꯀꯣ ꯃꯈꯥꯁꯦ꯫ ꯀꯔꯤꯅꯣ ꯍꯧꯖꯤꯛꯀꯤꯗꯣ? ꯊꯣꯡꯗꯒꯤ ꯃꯤ ꯃꯥꯟꯕ ꯑꯃ ꯈꯣꯡ ꯊꯥꯡꯈꯤꯕꯒꯨꯝ ꯇꯧꯈꯤꯕꯗꯣ꯫ ꯑꯩꯒꯤꯁꯤꯕꯨ ꯏꯇꯣꯝꯇ ꯑꯣꯏꯕꯒꯤ ꯄꯪꯈꯟꯗ ꯈꯜꯂꯤꯕ ꯍꯥꯏꯗꯨꯔꯥ? ꯏꯇꯣꯝꯇ ꯑꯣꯏꯕꯒꯤ ꯀꯤꯔꯤꯕ ꯍꯥꯏꯗꯣ ꯑꯣꯏꯗꯣꯏꯅꯦ ꯑꯩꯒꯤꯁꯦ꯫" ꯑꯃꯨꯖꯥꯎꯅ ꯂꯦꯞꯄꯤꯕ ꯎꯕꯥꯛ ꯊꯣꯡꯗꯨꯒꯤ ꯃꯈꯥꯗꯣ ꯀꯔꯤꯒꯨꯝꯕ ꯄꯣꯠ ꯑꯃ ꯌꯥꯜꯂꯒ ꯍꯥꯏꯕꯒꯤ ꯃꯑꯣꯡꯗ ꯎꯕꯥꯛ ꯊꯣꯡ ꯑꯄꯥꯛꯄꯗꯨ ꯊ꯭ꯔꯣꯛ ꯊ꯭ꯔꯣꯛ ꯅꯣꯝꯂꯛꯏ꯫ ꯑꯗꯨꯒ ꯀꯅꯥꯒꯨꯝꯕ ꯃꯤꯑꯣꯏ ꯑꯃꯁꯨ ꯃꯈꯣꯡ ꯀꯟꯅ ꯀꯥꯎꯕꯒꯤ ꯃꯑꯣꯡꯁꯨ ꯍꯥꯏꯐꯦꯠ ꯃꯥꯟꯅ ꯑꯃꯨꯖꯥꯎꯅ ꯇꯥꯏ꯫ "ꯍꯧꯖꯤꯛꯀꯤꯗꯨꯕꯨ ꯃꯤꯒ ꯊꯧꯔꯤ ꯌꯥꯟꯕꯒꯤ ꯆꯣꯡꯊꯕ ꯑꯣꯏꯔꯖꯥꯠꯂꯥ? ꯑꯩꯕꯨ ꯊꯣꯡꯁꯦ ꯎꯞꯅ ꯍꯤꯞꯄꯒ ꯊꯣꯡ ꯃꯈꯥꯗ ꯍꯥꯏꯐꯦꯠ ꯌꯦꯡꯊꯕꯅ ꯐꯗꯣꯏꯔꯥ? ꯑꯗꯣ ꯃꯝꯗꯤ ꯌꯥꯝꯅ ꯃꯝꯃꯤꯍꯦ꯫ ꯑꯗꯣ ꯑꯩ ꯎꯕ꯭ꯔꯥ ꯍꯥꯏꯐꯦꯠ ꯌꯦꯡꯗꯤ ꯌꯦꯡꯂꯒꯦ꯫" ꯑꯃꯨꯖꯥꯎꯗꯨ ꯃꯁꯥꯗ ꯍꯤꯗꯥꯛ ꯈꯔ ꯉꯥꯎꯕꯒꯤ ꯑꯀꯤꯕꯗꯤ ꯈꯔ ꯍꯟꯊꯩ꯫ ꯑꯃꯨꯖꯥꯎꯗꯨ ꯄꯥꯛꯊꯔꯒ ꯊꯣꯡ ꯃꯈꯥꯗ ꯌꯦꯡꯂꯒ, "ꯀꯔꯤꯝꯇ ꯎꯗꯦꯗ꯫ ꯑꯁ, ꯋꯥꯈꯜꯅ ꯑꯣꯏꯔꯝꯃꯅꯤꯗ꯫ ꯀꯥꯟꯅꯗꯦ꯫ ꯈꯥꯕꯩꯁꯨ ꯃꯈꯥꯗ ꯇꯥꯈ꯭ꯔꯦ꯫ ꯑꯌꯨꯛ ꯂꯥꯛꯑꯒ ꯈꯨꯜꯂꯒꯦ꯫" ꯑꯃꯨꯖꯥꯎꯗꯨ ꯍꯧꯒꯠꯂꯛꯏ꯫ ꯑꯃꯨꯖꯥꯎꯗꯨ ꯇꯨꯔꯦꯜ ꯃꯈꯥꯗ ꯌꯦꯡꯂꯒ ꯍꯧꯒꯠꯂꯛꯄꯗ ꯉꯧꯔꯣꯛ ꯉꯧꯕ, ꯃꯃꯤꯠ ꯂꯥꯎꯊ꯭ꯔꯤꯛ ꯂꯥꯎꯕ ꯃꯤꯑꯣꯏ ꯑꯃ ꯃꯌꯥ ꯀꯥꯔꯒ ꯑꯃꯨꯖꯥꯎꯗ ꯃꯉꯛꯇꯨ ꯊꯦꯛꯇꯣꯛꯂꯒ ꯊꯣꯡ ꯃꯊꯛꯇ ꯌꯦꯡꯈꯠꯂꯒ ꯑꯀꯤꯕ ꯁꯛꯇꯝ ꯑꯃꯗ ꯅꯣꯛꯐꯦꯠ ꯇꯧꯅ ꯂꯩꯔꯤꯕꯗꯨ ꯑꯃꯨꯖꯥꯎꯗꯤ ꯎꯔꯛꯇ꯭ꯔꯦ꯫ ꯑꯃꯨꯖꯥꯎꯗꯨ ꯃꯌꯨꯝꯂꯣꯝꯗ ꯂꯥꯛꯏ꯫ ꯑꯗꯨꯕꯨ ꯎꯕꯥꯛꯀꯤ ꯊꯣꯡꯈꯥ ꯃꯌꯥꯏꯗꯨꯗꯗꯤ ꯊ꯭ꯔꯣꯛ ꯊ꯭ꯔꯣꯛ ꯍꯥꯏꯔꯒ ꯃꯤꯑꯣꯏ ꯑꯃ ꯊꯧꯔꯤ ꯌꯥꯜꯂꯒ ꯂꯩꯍꯧꯔꯤ ꯑꯃꯝꯕꯗꯨꯗ꯫ ꯑꯌꯨꯛꯅꯤ꯫ ꯑꯃꯨꯖꯥꯎꯒꯤ ꯃꯃꯥꯗꯣ ꯁꯨꯃꯥꯡꯗ ꯐꯧ ꯐꯧꯔꯤ꯫ ꯑꯃꯨꯖꯥꯎꯁꯨ ꯃꯥꯡꯒꯣꯜꯗ ꯌꯥꯜꯂꯤꯕ ꯃꯤꯡꯁꯦꯜꯗꯨ ꯌꯦꯡꯂꯤ꯫ "ꯏꯕꯨꯡꯉꯣ, ꯉꯁꯤꯗꯤ ꯀꯅꯥꯒꯤ ꯆꯥꯛ ꯊꯣꯡꯕ ꯆꯠꯇꯧꯔꯤ? ꯊꯦꯡꯗ꯭ꯔꯤꯕ꯭ꯔꯣ?" "ꯏꯃꯥ, ꯈꯥꯕꯩ ꯄꯨꯔꯛꯇ꯭ꯔꯤ꯫" "ꯀꯔꯤꯅꯣ ꯅꯪꯕꯨ ꯉꯔꯥꯡ ꯂꯧꯕ ꯆꯠꯈꯤꯕꯗꯥꯏꯅꯦ?" "ꯏꯃꯥ, ꯉꯔꯥꯡꯗꯣ ꯍꯩꯅꯕꯤ ꯊꯣꯡꯗ ꯇꯥꯔꯒ ꯂꯩꯔꯝꯃꯦ꯫ ꯑꯗꯨꯒ ꯁꯣꯏꯗꯅ ꯑꯃꯨꯛ ꯃꯈꯥꯗ ꯇꯥꯈ꯭ꯔꯦ꯫" "ꯍꯥꯏ, ꯅꯪꯒꯤ ꯑꯗꯨꯒꯤ ꯈꯗ꯭ꯔꯛꯇꯣ ꯇꯧꯔꯅꯨ ꯑꯩꯉꯣꯟꯗ꯫ ꯅꯌꯨ ꯇꯞ ꯇꯥꯈꯩ ꯊꯛꯆꯤꯜꯂꯒ ꯂꯥꯛꯑꯒ ꯈꯥꯏꯔꯅꯨꯀꯣ ꯑꯩꯉꯣꯟꯗ꯫" "ꯏꯃꯥ, ꯑꯩ ꯉꯔꯥꯡꯗꯣ ꯊꯣꯡꯗ ꯈꯥꯕꯩꯗꯣ ꯈꯨꯟꯕ ꯆꯪꯕꯗ ꯊꯣꯡꯗ ꯃꯇꯣꯝꯇ ꯇꯥꯈꯤꯕꯅꯤ꯫ ꯈꯨꯠꯅꯁꯨ ꯊꯦꯡꯂꯨꯕ ꯅꯠꯇꯦ꯫" "ꯅꯪꯅꯦ, ꯈꯥꯕꯩ ꯆꯩꯒꯞꯇꯣ ꯄꯨꯔꯛꯇ꯭ꯔꯤ ꯐꯥꯎꯕꯅꯦ, ꯆꯥꯛ ꯊꯣꯡꯕꯒꯤ ꯆꯦꯕꯥꯎ ꯑꯃꯠꯇ ꯂꯧꯔꯣꯏꯀꯣ ꯑꯩꯅ꯫ ꯕꯥꯇꯣꯟ ꯑꯃꯠꯇ ꯂꯧꯕ ꯌꯥꯔꯣꯏ ꯅꯪꯅꯁꯨ꯫ ꯑꯗꯨꯒꯅꯦ, ꯂꯥꯏꯁꯪꯒꯤ ꯀꯥꯡꯁꯤꯁꯤꯁꯨꯅꯦ, ꯅꯣꯝꯍꯜꯂꯣꯏ ꯑꯩꯅ꯫" ꯂꯥꯏꯒꯤ ꯊꯕꯛ ꯊꯧꯔꯝ ꯑꯃꯗ ꯁꯣꯛꯄ ꯊꯦꯡꯕ ꯌꯥꯔꯣꯏ ꯍꯥꯏꯔꯤꯕꯁꯤꯅꯤ꯫ ꯈꯪꯗ꯭ꯔꯦꯗ, ꯑꯄꯣꯛꯄꯤ ꯏꯃꯥꯅ ꯐꯥꯎꯕ ꯊꯥꯖꯕꯤꯗ꯭ꯔꯕ ꯑꯩꯕꯨ ꯀꯔꯝꯕ ꯅꯨꯄꯤꯅ ꯊꯥꯖꯈꯤꯗꯣꯏꯅꯣ? ꯏꯃꯥꯒꯤ ꯃꯑꯣꯡꯗꯨꯅꯗꯤ ꯅꯃꯧ ꯐꯪꯗꯕ ꯇꯥꯕꯅꯤ꯫ ꯑꯩꯅ ꯇꯧꯕ ꯊꯕꯛꯇ ꯃꯤꯌꯥꯝꯅ ꯊꯥꯖꯩꯁꯦ ꯑꯍꯥꯎꯕ ꯆꯥꯛ ꯏꯟꯁꯥꯡ ꯊꯣꯡꯂꯛꯀꯅꯤ ꯍꯥꯏꯕꯁꯤ ꯈꯛꯇꯅꯤ꯫ ꯃꯤꯅ ꯊꯥꯖꯍꯟꯕ ꯊꯥꯖꯍꯟꯗꯕ ꯏꯁꯥ ꯏꯁꯥꯒꯤ ꯃꯈꯥ ꯄꯣꯜꯂꯤ꯫ ꯑꯗꯨꯗ ꯅꯪꯅ ꯑꯩꯉꯣꯟꯗ ꯅꯠꯇ꯭ꯔꯒꯅ ꯃꯤꯗꯨꯗ ꯁꯥꯎꯔꯨꯕ ꯌꯥꯕ ꯅꯠꯇꯦ꯫ ꯑꯁ, ꯑꯩꯅ ꯀꯔꯤ ꯑꯍꯦꯟꯕ ꯑꯁꯣꯏꯕ ꯇꯧꯔꯨꯗꯅ ꯃꯤꯅ ꯊꯥꯖꯗ꯭ꯔꯤꯅꯣꯕ ꯏꯃꯥ? ꯍꯥꯏ, ꯃꯌꯥꯏ ꯀꯥꯕ ꯆꯤꯟꯖꯥꯛ ꯆꯥꯕ ꯃꯤꯕꯨ ꯀꯅꯥꯅ ꯊꯥꯖꯗꯣꯏꯅꯣꯅꯦ? ꯀꯅꯥꯅ ꯎꯁꯤꯠꯇꯧꯔꯤꯕꯅꯣꯕ? ꯑꯗꯨꯒ ꯑꯩꯅ ꯅꯪꯉꯣꯟꯗ ꯉꯥꯡꯂꯤ ꯆꯩꯔꯤꯕꯁꯤꯗꯤ ꯅꯃꯥꯅꯤꯅꯦ ꯑꯩꯁꯦ ꯅꯪꯒꯤ꯫ ꯏꯃꯥ, ꯅꯪꯒꯤꯗꯣ ꯑꯩꯅꯦ ꯌꯨ ꯑꯃꯨꯛ ꯊꯛꯅꯤꯡꯂꯛꯑꯦꯀꯣ ꯑꯗꯨꯗꯤ꯫ ꯅꯪ ꯊꯃꯣꯛꯁꯤꯅ ꯀꯜꯂꯛꯇꯅꯅꯦ, ꯈꯥꯕꯩ ꯆꯦꯒꯞꯇꯣ ꯊꯨꯅ ꯂꯧꯔꯛꯎ ꯆꯠꯂꯨ꯫ ꯐꯔꯦ ꯀꯩꯅꯣ, ꯈꯥꯕꯩ ꯄꯨꯔꯛꯇ꯭ꯔꯤ ꯐꯥꯎꯕ ꯑꯩ ꯌꯨꯝꯗ ꯍꯜꯂꯛꯑꯣꯏꯅ꯫ ꯅꯨꯃꯤꯠ ꯆꯞ ꯌꯨꯡꯕꯅꯤ꯫ ꯑꯃꯨꯖꯥꯎꯗꯨ ꯎꯄꯥꯛ ꯊꯣꯡꯒꯤ ꯃꯌꯥꯏꯗ ꯂꯦꯞꯄꯒ ꯑꯥꯗ ꯇꯥꯔꯒ ꯂꯩꯔꯦꯅꯦ ꯑꯩꯒꯤ ꯁꯅꯥ ꯃꯆꯨꯒꯤ ꯃꯨꯛꯁꯨꯛ ꯃꯨꯕ ꯈꯥꯕꯩ ꯆꯦꯒꯞꯁꯦ꯫ ꯑꯩꯅ ꯐꯦꯡꯗꯕꯩ ꯃꯨꯛꯁꯨꯛ ꯃꯨꯔꯁꯨ ꯁꯅꯥ ꯃꯆꯨꯗꯤ ꯐꯖꯅ ꯃꯥꯟꯕꯅꯤ ꯑꯩꯒꯤ ꯈꯥꯕꯩ ꯆꯦꯒꯞꯁꯦ꯫ ꯊꯣꯡ ꯃꯈꯥꯗꯒꯤ ꯅꯨꯄꯤ ꯑꯃꯅ, "ꯈꯥꯕꯩ ꯂꯧꯕ ꯂꯥꯛꯑꯕꯣ, ꯈꯥꯕꯩ ꯃꯄꯨ?" "ꯍꯣ, ꯂꯥꯛꯏꯅꯦ꯫ ꯉꯔꯥꯡꯗꯣ ꯃꯈꯥꯗ ꯇꯥꯈꯤꯗꯅ ꯍꯧꯖꯤꯛ ꯂꯧꯕ ꯂꯥꯛꯏꯁꯤꯅꯤ꯫ ꯍꯤ? ꯍꯧꯖꯤꯛꯀꯤꯗꯨ ꯀꯅꯥꯅꯣ ꯑꯩꯅ ꯋꯥꯔꯤ ꯁꯥꯔꯤꯁꯦ? ꯀꯅꯥꯅꯣꯅꯦ ꯅꯨꯃꯤꯠ ꯆꯞ ꯌꯨꯡꯕꯁꯤꯗ? ꯅꯠꯇꯦ, ꯅꯪꯒꯤꯗꯨꯕꯨ ꯅꯨꯄꯥ ꯎꯅꯗꯨꯒꯤ ꯉꯥꯏꯔꯣ ꯍꯥ?" "ꯅꯠꯇꯦ, ꯇꯝꯅꯔꯤꯅꯦ꯫ ꯑꯩꯒꯤꯁꯦ ꯅꯪꯉꯣꯟꯗ ꯇꯝꯅꯔꯤꯕ꯫" "ꯑꯦ, ꯐꯖꯅ ꯈꯥꯏꯔꯦ ꯃꯁꯤꯁꯨ꯫ ꯑꯗꯨꯗꯤ ꯑꯩꯁꯨ ꯅꯪꯉꯣꯟꯗ ꯇꯝꯅꯔꯛꯎꯔꯣ ꯍꯥ?" "ꯌꯥꯏꯌꯦ, ꯌꯥꯏꯌꯦ, ꯇꯝꯅꯔꯨ ꯂꯥꯛꯑꯣ ꯁꯤꯒꯤ ꯊꯣꯡꯈꯥꯁꯤꯗ꯫" "ꯅꯪꯅ ꯃꯈꯥꯗ ꯂꯩꯔꯒ ꯇꯝꯅꯔꯛꯑꯣ, ꯑꯩꯅ ꯃꯊꯛꯇꯒꯤ ꯇꯝꯅꯔꯛꯀꯦ꯫" ꯈꯨꯈꯥꯏꯗꯤꯕ ꯃꯁꯤ ꯅꯨꯄꯤꯁꯤꯁꯨ꯫ "ꯑꯩꯗꯤ ꯊꯣꯡꯈꯥꯗ ꯊꯧꯔꯤ ꯌꯥꯜꯂꯤꯌꯦ꯫ ꯍꯛꯆꯥꯡꯁꯦ ꯍꯥꯏꯔꯨꯝ ꯍꯥꯏꯔꯨꯝ꯫" ꯑꯃꯨꯖꯥꯎꯗꯨ ꯇꯨ ꯆꯨꯡꯉꯤ꯫ "ꯑꯁ, ꯑꯗꯨꯒꯨꯝꯕ ꯐꯔꯛꯇꯣ ꯉꯥꯡꯀꯅꯨꯗ ꯏꯆꯜ꯫ ꯅꯪꯕꯨ ꯏꯆꯦꯔ ꯏꯆꯜꯂ ꯑꯩ ꯈꯪꯗꯦ꯫ ꯑꯗꯣ ꯑꯗꯨꯒꯨꯝꯕ ꯀꯥꯔꯟ ꯇꯨꯔꯟꯗꯨꯗꯤ ꯉꯥꯡꯂꯛꯀꯅꯨꯀꯣ꯫" ꯅꯨꯄꯤꯒꯤ ꯈꯣꯟꯖꯦꯜꯗꯨ ꯇꯥꯈꯤꯗ꯭ꯔꯦ꯫ ꯑꯃꯨꯖꯥꯎꯗꯨ ꯀꯤꯕ ꯉꯥꯏꯍꯥꯛ ꯐꯩ꯫ ꯍꯧꯖꯤꯛ ꯑꯩꯉꯣꯟꯗ ꯈꯥꯏꯔꯝꯕ ꯅꯨꯄꯤꯗꯣ ꯇꯨꯔꯦꯜꯗꯒ ꯀꯨꯝꯊꯔꯗꯤ ꯑꯩꯒꯤ ꯈꯥꯕꯩꯒ ꯆꯒꯞꯀꯁꯦ ꯑꯃꯨꯛꯇ ꯈꯨꯜꯂꯛꯑꯣ ꯍꯥꯏꯒꯦ ꯇꯧꯕꯨ꯫ ꯉꯜꯂꯤꯉꯩꯁꯤꯗ ꯑꯩ ꯀꯨꯝꯂꯒ ꯂꯧꯈꯠꯂꯨꯔꯒꯦ꯫ ꯁꯣꯝꯂꯣꯝꯗꯅ ꯂꯝꯕꯤꯁꯦ ꯈꯔ ꯅꯥꯟꯕ ꯃꯥꯜꯂꯦ꯫ ꯁꯤꯗꯤ ꯉꯥ ꯐꯥꯕꯤꯁꯤꯡꯒꯤ ꯂꯝꯕꯤꯅꯦ꯫ ꯇꯨꯔꯦ꯫ ꯑꯁ, ꯏꯃꯥ, ꯑꯩ ꯁꯤꯔꯦ꯫ ꯑꯣ, ꯏꯃꯥ, ꯑꯣꯟꯊꯔꯦ꯫ ꯑꯃꯨꯖꯥꯎꯗꯣ ꯇꯨꯔꯦꯜ ꯃꯈꯥꯗ ꯊꯔꯣ ꯃꯥꯔꯣ ꯍꯦꯛ ꯑꯣꯟꯊꯩ꯫ ꯑꯃꯨꯖꯥꯎꯗꯣ ꯃꯃꯤꯠ ꯄꯥꯡꯊꯣꯔꯛꯄꯗ ꯃꯝꯂꯤ ꯃꯝꯂꯤꯔꯝꯂꯦ꯫ ꯀꯔꯤꯅꯣ? ꯑꯣꯟꯊꯣꯛ ꯊꯨꯅ ꯃꯝꯈ꯭ꯔꯦꯗ ꯉꯁꯤꯗꯤ꯫ ꯍꯧꯖꯤꯛꯇ ꯑꯣꯟꯊꯕꯗꯥꯏꯅꯦ ꯑꯩꯕꯣ꯫ ꯑꯗꯨꯒ ꯃꯤꯠ ꯄꯥꯡꯊꯣꯛꯄꯒ ꯃꯝ ꯂꯩꯔꯝꯃꯦ꯫ ꯀꯗꯥꯏꯅꯣ ꯈꯥꯕꯩ ꯆꯒꯞꯇꯨꯕꯣ? ꯀꯗꯣꯝꯗꯅꯣ ꯑꯩꯅ ꯎꯈꯤꯕꯗꯣ? ꯑꯣ, ꯑꯣ, ꯑꯥꯗ ꯂꯩꯔꯦ꯫ ꯑꯩꯒꯤ ꯁꯅꯥ ꯃꯆꯨꯒꯤ ꯃꯨꯛꯁꯨꯛ ꯃꯨꯕ ꯈꯥꯕꯩ ꯆꯒꯞꯁꯦ꯫ ꯑꯃꯨꯖꯥꯎꯗ ꯃꯥꯒꯤ ꯈꯥꯕꯩ ꯆꯒꯞꯇꯨ ꯄꯥꯏꯕꯒ ꯃꯥꯒꯤ ꯇꯨꯡꯗ ꯀꯅꯥꯒꯨꯝꯕꯤ ꯑꯃ ꯂꯦꯞꯁꯤꯜꯂꯛꯄꯒꯨꯝ ꯇꯧꯏ꯫ ꯑꯃꯨꯖꯥꯎꯗꯨ ꯀꯤꯔꯞꯅ ꯁꯠ ꯂꯥꯎꯅ ꯂꯩꯊꯣꯛꯂꯒ, "ꯑꯩꯒꯤ ꯇꯨꯡꯗ ꯃꯤ ꯂꯩꯔꯝꯕ꯭ꯔꯥ? ꯃꯤ ꯂꯩꯔꯝꯕ꯭ꯔꯥ ꯍꯧꯖꯤꯛ?" ꯑꯃꯨꯖꯥꯎꯒꯤ ꯅꯥꯀꯣꯡ ꯃꯌꯥꯗꯒꯤ, "ꯅꯪꯕꯨ ꯃꯝꯗ꯭ꯔꯤꯕ꯭ꯔꯣ?" ꯁꯤꯗꯤ ꯑꯁꯣꯝꯒꯤ ꯇꯨꯡꯗꯒꯤꯅꯤꯅꯦ ꯑꯃꯨꯛ꯫ ꯍꯩ, ꯀꯅꯥꯅꯣꯅꯦ ꯑꯩꯉꯣꯟꯗ ꯂꯛꯅꯩꯗꯨꯕꯣ ꯊꯦꯡꯉꯀꯥꯟꯁꯤꯗ? ꯂꯛꯅꯕ ꯅꯠꯇꯤꯌꯦ, ꯃꯝꯃꯦ ꯍꯥꯏꯕꯅꯦ꯫ ꯊꯨꯅ ꯆꯠꯍꯧꯔꯣ ꯍꯥꯏꯕꯅꯦ꯫ ꯁꯨꯝ ꯊꯦꯡꯖꯤꯜꯂꯛꯂꯕꯗꯤ ꯅꯪ ꯀꯤꯕ ꯍꯦꯟꯖꯤꯜꯂꯛꯂꯅꯤ ꯍꯥꯏꯕꯅꯦ꯫ ꯑꯃꯨꯖꯥꯎꯗꯣ ꯑꯃꯨꯛ ꯂꯩꯊꯣꯛꯂꯒ, "ꯍꯩ, ꯅꯪ ꯀꯅꯥꯅꯣ? ꯅꯪꯒꯤꯗꯣ ꯑꯩꯉꯣꯟꯗ ꯂꯛꯅꯩꯔꯣ ꯍꯥ?" "ꯍꯣ, ꯑꯩ ꯁꯤꯒꯤ ꯑꯃꯝꯕ ꯃꯔꯛꯁꯤꯗ ꯂꯩꯌꯦ꯫ ꯀꯔꯤꯒꯤꯅꯣ ꯅꯪꯅ ꯅꯨꯄꯤꯗ ꯑꯗꯨꯛ ꯌꯥꯝꯅ ꯀꯤꯔꯤꯗꯨꯕꯣ? ꯑꯗꯣ ꯅꯪ ꯉꯁꯤꯗꯤ ꯍꯟꯈ꯭ꯔꯅꯨꯗꯅ꯫" ꯑꯃꯨꯖꯥꯎꯅ ꯃꯊꯣꯡ ꯈꯔ ꯆꯥꯔꯛꯇꯕꯒ, "ꯂꯥꯏꯕꯛꯁꯤꯗꯤ ꯍꯨꯃꯥꯡ ꯉꯥꯛꯇ ꯉꯥꯏꯔꯦ ꯉꯁꯤꯗꯤ꯫ ꯀꯗꯥꯏꯅꯣ ꯉꯁꯥꯏ ꯊꯦꯃꯨꯡꯗꯒꯤ ꯂꯧꯔꯛꯄ ꯄꯣꯠꯇꯣ? ꯃꯁꯤꯁꯤꯃ ꯆꯥꯅꯕ ꯌꯥꯎꯗ꯭ꯔꯕꯁꯨ ꯂꯦꯞꯆꯤꯡ ꯍꯥꯟꯅ ꯆꯤꯡꯂꯒꯦ꯫ ꯑꯗꯨꯒ ꯈꯔ ꯀꯤꯕ ꯐꯕ꯭ꯔꯥ ꯌꯦꯡꯒꯦ꯫" ꯑꯃꯨꯖꯥꯎꯗ ꯆꯦꯔꯪ ꯃꯌꯨꯝꯒꯤ ꯃꯇꯣꯟꯗꯣ ꯁꯠ ꯂꯥꯎꯅ ꯆꯤꯛꯈꯥꯏꯔꯒ ꯂꯦꯞꯆꯤꯡ ꯆꯤꯡꯏ꯫ ꯑꯁꯣꯡꯕ, ꯑꯃꯝꯕ ꯃꯔꯛꯇ ꯃꯃꯤꯠ ꯂꯥꯎꯊ꯭ꯔꯤꯛ ꯂꯥꯎꯕ ꯑꯃꯨꯖꯥꯎꯗ ꯇꯝꯅꯔꯤꯕ ꯚꯨꯠꯇꯨ ꯑꯃꯨꯖꯥꯎꯗ ꯃꯨꯟꯅ ꯌꯦꯡꯂꯒ, "ꯏ, ꯀꯔꯤꯅꯣ ꯃꯥꯒꯤꯁꯤꯗꯤ? ꯃꯁꯤꯕꯨ ꯚꯨꯠ ꯁꯥꯟꯅꯕ ꯑꯃꯥꯏꯕ ꯑꯣꯏꯔꯕ ꯖꯥꯠꯂꯥ? ꯑꯃꯥꯏꯕ ꯑꯣꯏꯔꯕꯗꯤ ꯑꯩ ꯌꯥꯝꯅ ꯀꯤ꯫ ꯑꯩ ꯃꯁꯤꯒꯤ ꯅꯨꯄꯥꯁꯤꯗ ꯇꯝꯅꯗꯕꯅ ꯐꯅꯤ ꯃꯁꯤꯗꯤ꯫ ꯅꯨꯄꯥꯁꯤꯗꯤ ꯃꯃꯤꯠ ꯃꯅꯥꯁꯦ ꯀꯩꯅꯣꯝ ꯇꯧꯅ ꯈꯥ ꯋꯥꯡ ꯀꯣꯏꯂꯩ ꯂꯩꯗꯅ ꯌꯦꯡꯂꯦꯗꯅ꯫ ꯃꯥꯒꯤꯁꯤꯕꯨ ꯑꯩ ꯊꯤꯕ ꯍꯧꯔꯛꯂꯕ ꯖꯥꯠꯂꯥ? ꯃꯥꯒꯤꯁꯦ ꯑꯩ ꯎꯈꯤꯕ ꯇꯥꯔꯦ꯫ ꯁꯛꯀ ꯎꯈ꯭ꯔꯕꯗꯤ ꯐꯥꯒꯤ ꯇꯥꯕ ꯇꯥꯔꯦ ꯇꯝꯅꯔꯤꯕꯁꯦ꯫" ꯑꯃꯨꯖꯥꯎꯗꯨ ꯌꯨ ꯍꯥꯏꯐꯦꯠ ꯉꯥꯎꯅ, "ꯍꯩ, ꯀꯗꯣꯝꯗꯩꯅꯣ ꯍꯧꯖꯤꯛ ꯌꯥꯝ ꯇꯣꯏꯅ ꯇꯥꯔꯤꯕ ꯃꯈꯣꯜꯗꯣ? ꯇꯝꯅꯔꯤꯕ ꯀꯥꯏꯗꯨꯔꯣ?" "ꯍꯣ, ꯊꯦꯡꯉꯦ꯫ ꯆꯠꯂꯣ ꯑꯃꯥꯏꯕ꯫" "ꯑꯃꯥꯏꯕ ꯍꯥꯏꯗꯤ ꯀꯅꯥꯅꯣ? ꯁ꯭ꯋꯥꯏꯗ ꯅꯨꯄꯤ ꯑꯃꯒ ꯅꯨꯄꯥ ꯑꯃꯒ ꯂꯣꯟꯅ ꯎꯅꯔꯦ꯫ ꯃꯥꯅ ꯑꯃꯥꯏꯕ ꯍꯥꯏꯔꯤꯕꯁꯦ ꯁ꯭ꯋꯥꯏꯗ ꯑꯃꯥꯏꯕ ꯂꯣꯠꯂꯦ꯫ ꯀꯗꯥꯏꯗ ꯌꯥꯎꯈ꯭ꯔꯦ ꯑꯩꯒꯤ ꯃꯩꯈꯦꯠꯇꯣ? ꯂꯝꯍꯥꯡ ꯇꯨꯝꯍꯥꯡꯗ ꯚꯨꯠ ꯅꯨꯄꯤꯒ ꯑꯃꯥꯏꯕꯒ ꯂꯣꯟꯅ ꯎꯅꯕ꯫ ꯅꯣꯏ ꯑꯅꯤ ꯉꯁꯤꯗꯤ ꯑꯩꯅ ꯅꯥꯔꯛ ꯃꯣꯡꯁꯣꯡꯁꯤꯡꯁꯦ ꯃꯩ ꯂꯣꯏꯅ ꯊꯥꯗꯣꯛꯄ ꯇꯥꯔꯦ ꯍꯧꯖꯤꯛ꯫" ꯑꯦ, ꯁꯤꯗꯤ ꯐꯔꯛ ꯌꯥꯝꯅ ꯇꯥꯕ ꯃꯤ ꯑꯣꯏꯔꯦꯗꯅ꯫ ꯅꯥꯔꯛ ꯃꯣꯡꯁꯣꯡꯁꯤꯡꯁꯤꯗꯤ ꯃꯩ ꯊꯥꯗꯣꯛꯂꯕꯗꯤ ꯑꯩꯗꯤ ꯀꯗꯥꯏꯗ ꯂꯣꯠꯂꯒ ꯃꯤ ꯇꯝꯅꯗꯧꯔꯤꯕ? "ꯑꯩ ꯑꯃꯥꯏꯕ, ꯅꯨꯄꯤꯗꯣ ꯌꯥꯝ ꯊꯨꯅ ꯄꯨꯊꯣꯛꯂꯒ ꯊꯣꯛꯂꯛꯑꯣ, ꯅꯠꯇ꯭ꯔꯕꯗꯤ ꯃꯩ ꯂꯣꯏꯅ ꯊꯥꯗꯣꯛꯂꯅꯤ ꯅꯥꯔꯛ ꯃꯣꯡꯁꯣꯡꯁꯤꯡꯁꯦ꯫" ꯍꯣ, ꯑꯃꯥꯏꯕ ꯍꯥꯏꯕꯗꯤ ꯅꯪꯅꯦ꯫ ꯇꯨꯔꯦꯜ ꯃꯈꯥꯁꯦ ꯃꯩ ꯊꯥꯔꯕꯗꯤ ꯎꯕꯥꯛꯀꯤ ꯊꯣꯡꯁꯦ ꯃꯩ ꯂꯣꯏꯅ ꯆꯥꯛꯂꯅꯤꯌꯦ꯫ ꯕꯥꯃꯣꯟ ꯅꯨꯄꯥ ꯆꯥꯛꯊꯣꯡꯕꯧ, ꯎꯕꯥꯛ ꯊꯣꯡꯁꯦ ꯃꯩ ꯊꯥꯗꯣꯛꯂꯕꯗꯤ ꯈꯨꯜ 10 ꯍꯦꯟꯅ ꯂꯥꯟꯊꯣꯛ ꯂꯥꯟꯁꯤꯟ ꯇꯧꯅꯔꯤꯕꯁꯦ ꯂꯝꯕꯤ ꯐꯥꯎꯅꯍꯜꯂꯔꯣꯏꯒꯦ ꯍꯥꯏꯔꯤꯕ꯭ꯔꯣ? ꯃꯁꯤꯒꯤ ꯚꯨꯠ ꯅꯨꯄꯤꯁꯤꯗꯤ ꯋꯥꯈꯜꯒ ꯌꯥꯝ ꯇꯥꯅ ꯇꯝꯅꯔꯤꯅꯦ꯫ ꯍꯣꯏꯅꯦ, ꯀꯣꯛꯊꯛꯇ ꯂꯩꯔꯤꯕ ꯊꯣꯡꯁꯦ ꯇꯦꯛꯑꯗꯤ ꯃꯤ ꯑꯃꯠꯇ ꯂꯥꯟꯊꯣꯛ ꯂꯥꯟꯁꯤꯟ ꯌꯥꯔꯔꯣꯏꯀꯣ꯫ ꯑꯗꯣ ꯚꯨꯠ ꯅꯨꯄꯤ, ꯅꯪ ꯇꯝꯅꯕꯗꯤ ꯍꯩꯇꯦꯀꯣ꯫ ꯇꯝꯅꯕ ꯍꯥꯏꯕꯁꯤꯗꯤ ꯋꯥ ꯉꯥꯡꯂꯣꯏꯗꯕꯅꯤ꯫ ꯅꯁꯛꯇꯣ ꯈꯛ ꯊꯣꯛꯂꯛꯂꯒ ꯐꯨꯠ ꯑꯃꯨꯛ ꯃꯥꯡ, ꯐꯨꯠ ꯑꯃꯨꯛ ꯊꯣꯛ, ꯃꯥꯡꯗ ꯑꯃꯨꯛ ꯁꯝ, ꯇꯨꯡꯗ ꯑꯃꯨꯛ ꯁꯝ, ꯂꯦꯡꯖꯨꯝꯗꯒ ꯁꯠ ꯂꯥꯎꯅ ꯄꯥꯏꯔꯝꯂꯒ ꯑꯩꯅ ꯁꯠꯀ ꯂꯩꯊꯣꯔꯛꯄꯗ ꯁꯠ ꯂꯥꯎꯅ ꯃꯥꯡꯈꯤꯕꯗꯣ, ꯑꯗꯨ ꯇꯝꯅꯕ ꯀꯧꯏꯀꯣ꯫ ꯍꯣꯏ, ꯑꯩꯁꯨ ꯑꯗꯨꯃꯥꯏꯅ ꯌꯥꯝꯅ ꯇꯝꯅꯖꯔꯝꯃꯦ꯫ ꯑꯗꯣ ꯑꯗꯨꯃꯥꯏꯅ ꯇꯣꯏꯅ ꯇꯧꯁꯤꯜꯂꯛꯂꯕꯗꯤ ꯀꯤꯔꯛꯇ꯭ꯔꯕ ꯃꯥꯜꯂꯦ꯫ ꯅꯣꯡꯃ ꯅꯤꯄꯥ ꯑꯃ ꯍꯀꯥꯝ ꯆꯟꯁꯤꯜꯂꯝꯂꯒ ꯆꯠꯈꯤ꯫ ꯃꯄꯥꯟꯕꯨ ꯊꯣꯛꯆꯤꯜꯂꯝꯃꯤ꯫ ꯊꯣꯡꯊꯛꯁꯤꯗ ꯃꯈꯣꯡꯁꯨ ꯍꯥꯝꯖꯤꯜꯂꯝꯃꯤ꯫ ꯅꯝꯊꯤꯕꯅ! ꯑꯗꯒꯤ ꯑꯩ ꯊꯣꯡꯌꯥꯏꯗ ꯇꯝꯅꯕ ꯇꯣꯛꯆꯔꯦ ꯑꯩ꯫ ꯈꯣꯟꯖꯦꯜꯅ ꯉꯥꯛꯇ ꯂꯥꯞꯇꯛꯅ ꯅꯩꯕ ꯑꯃꯨꯛ ꯍꯧꯔꯦ ꯁꯨꯃꯥꯏꯅ꯫ ꯑꯩꯕꯨ ꯂꯩꯕꯥꯛꯇ ꯆꯤꯡꯂꯒ ꯄꯨꯔꯤꯕ ꯅꯪ ꯀꯅꯥꯅꯣ? ꯉꯛꯁꯝꯗ ꯊꯧꯔꯤ ꯊꯧꯔꯛꯀꯅꯨꯋꯣ꯫ ꯏꯃꯥ! ꯏꯃꯥ! ꯑꯍꯤꯡꯁꯤꯗ ꯑꯩꯕꯨ ꯍꯥꯠꯀꯗꯕꯒꯤ ꯄꯨꯔꯤꯕ ꯅꯪꯕꯨ ꯀꯅꯥꯅꯣ?" "ꯍꯩ, ꯂꯥꯎꯒꯅꯨ꯫ ꯑꯩꯅ ꯅꯪ ꯆꯤꯟ ꯊꯣꯛꯀꯅꯨ ꯍꯥꯏꯕ ꯅꯠꯇ꯭ꯔꯥ? ꯑꯗꯨꯒ ꯅꯪꯅ ꯅꯃꯥꯗ ꯀꯔꯤꯒꯤ ꯍꯥꯏꯔꯝꯂꯤꯕ?" "ꯑꯩ ꯏꯃꯥꯗꯁꯨ ꯍꯥꯏꯗꯤꯌꯦ꯫ ꯑꯩ ꯀꯅꯥꯝꯇꯗꯁꯨ ꯇꯥꯛꯊꯣꯛꯇꯤꯌꯦ꯫ ꯇꯥ ꯄꯥꯏꯈꯣꯝꯕ, ꯑꯩꯕꯨ ꯑꯃꯨꯛꯇ ꯊꯥꯗꯣꯛꯄꯤꯌꯣ꯫ ꯑꯩꯕꯨ ꯉꯛꯁꯝꯗ ꯊꯧꯔꯤ ꯊꯨꯔꯒ ꯆꯤꯡꯂꯤꯕꯁꯦ ꯑꯃꯨꯛꯇ ꯊꯥꯗꯣꯛꯄꯤꯌꯣ꯫ ꯑꯩ ꯌꯥꯝꯅ ꯋꯥꯔꯦ, ꯏꯕꯨꯡ ꯄꯥꯏꯈꯣꯝꯕ꯫" "ꯍꯩ, ꯏꯕꯨꯡ ꯀꯥꯏꯅ, ꯇꯨꯃꯤꯟ ꯂꯩꯌꯨ꯫ ꯅꯪꯗꯤ ꯑꯩꯒꯤ ꯑꯔꯣꯟꯕ ꯅꯨꯄꯤ ꯑꯣꯏꯅ, ꯑꯩꯒꯤ ꯁꯔꯥꯛ ꯇꯝꯐꯝ ꯑꯣꯏꯅ ꯂꯩꯒꯗꯕꯅꯤ ꯍꯥꯏꯈ꯭ꯔꯕ ꯅꯠꯇ꯭ꯔꯥ? ꯍꯥ? ꯅꯪꯉꯣꯟꯗ ꯅꯨꯃꯤꯠꯇꯨꯗꯒꯤ?" "ꯍꯣꯏ, ꯑꯗꯣ ꯑꯩꯕꯨ ꯅꯪꯒꯤ ꯑꯔꯣꯟꯕ ꯅꯨꯄꯤ ꯑꯣꯏꯅ ꯊꯝꯃꯣ꯫ ꯑꯗꯣ ꯑꯩꯕꯨꯗꯤ ꯍꯥꯠꯄꯤꯒꯅꯨ꯫ ꯏꯃꯥ ꯈꯛꯇ ꯂꯩꯍꯧꯕꯗꯣ ꯌꯥꯝꯅ ꯋꯥꯔꯅꯤꯌꯦ꯫" "ꯍꯩ, ꯑꯩꯒꯤ ꯅꯨꯄꯤ ꯀꯥꯏꯅ? ꯅꯪ ꯑꯩꯒꯤ ꯅꯨꯄꯤꯔꯥ? ꯍꯥ? ꯅꯪꯗꯤ ꯂꯩꯀꯥꯏꯒꯤ ꯏꯆꯜꯅꯦ ꯑꯩꯒꯤ꯫ ꯑꯗꯨꯒ ꯑꯩꯒꯤ ꯑꯔꯣꯟꯕ ꯅꯨꯄꯤ꯫ ꯑꯩꯒꯤ ꯑꯔꯣꯟꯕ ꯅꯨꯄꯤ꯫ ꯅꯪ ꯋꯥ ꯌꯥꯝꯅ ꯉꯥꯡꯗꯧꯔꯤ, ꯌꯥꯝꯅ ꯀꯞꯇꯧꯔꯤ, ꯌꯥꯝ ꯂꯥꯎꯗꯧꯔꯤ꯫ ꯑꯗꯨꯅ ꯅꯪ ꯉꯛꯁꯝꯁꯤ, ꯍꯩ, ꯇꯥ ꯄꯥꯏꯈꯣꯝꯕ, ꯑꯩ ꯁꯣꯔ ꯍꯣꯟꯕ ꯌꯥꯝꯅ ꯋꯥꯔꯦ꯫ ꯑꯩ ꯌꯥꯝ ꯋꯥꯔꯦ꯫" "ꯅꯈꯣꯡꯗꯣ ꯀꯥꯎꯒꯅꯨꯅꯦ ꯅꯪ꯫ ꯑꯁ, ꯃꯈꯣꯡꯁꯤ ꯂꯣꯏꯅ ꯇꯠꯂꯦꯅꯦ, ꯅꯨꯡꯗꯨꯝ ꯃꯔꯛꯁꯤꯗ ꯀꯥꯎꯕꯗ꯫ ꯂꯝꯕꯤꯁꯤꯗꯤ ꯏ ꯉꯥꯛꯇ ꯉꯥꯏꯔꯦꯗꯅ꯫ ꯃꯈꯨꯠ ꯈꯨꯖꯤꯜ ꯑꯆꯧꯕꯁꯤꯅ ꯑꯩꯒꯤ ꯈꯨꯗꯥꯡ ꯃꯥꯏꯁꯤꯗ ꯂꯥꯝꯃ ꯂꯥꯝꯃꯒ ꯄꯪꯈꯣꯠꯇ ꯈꯣꯠꯂꯛꯂꯦꯅꯦ ꯁꯤꯗꯤ꯫ ꯑꯗꯨꯗꯤ ꯑꯩꯁꯨ ꯅꯃꯥꯏꯁꯤꯗ ꯈꯣꯡꯄꯥꯛꯁꯤꯅ, ꯍꯩꯠ! ꯈꯪꯕ꯭ꯔꯥ ꯅꯪ? ꯍꯧꯖꯤꯛꯇꯤ ꯅꯃꯥꯏꯁꯨ ꯅꯨꯡꯅ ꯁꯨꯗꯠꯄ ꯃꯥꯟꯈꯩ ꯀꯥꯏꯔꯦꯗ ꯍꯧꯖꯤꯛꯇꯤ꯫ ꯑꯁ, ꯑꯩꯒꯤ ꯈꯨꯠꯀ ꯃꯥꯏꯒꯁꯤꯗꯤ ꯃꯥꯅ ꯈꯣꯠꯄꯒꯤ ꯂꯣꯏꯅ ꯁꯦꯒꯥꯏꯔꯦꯗꯅ꯫ ꯅꯪ, ꯅꯪ, ꯑꯩꯅ ꯅꯪ ꯀꯗꯥꯏ? ꯈꯣꯡꯎꯞꯁꯤꯅ ꯅꯃꯥꯏꯗꯣ ꯁꯦꯀꯨꯞ ꯁꯥꯟꯅ ꯀꯟꯊꯠꯀꯦ꯫ ꯍꯦ, ꯍꯦ꯫ ꯑꯩꯒꯤ ꯃꯥꯏꯁꯤꯗꯤ ꯏ ꯉꯥꯛꯇ ꯆꯣꯡꯂꯦꯗꯅ ꯃꯁꯤꯗꯤ꯫ ꯍꯧꯖꯤꯛꯇꯤ ꯐꯖꯈ꯭ꯔꯕ ꯅꯃꯥꯏꯗꯣ ꯀꯔꯤꯅꯣ ꯈꯪꯗ꯭ꯔꯦꯗꯅ꯫ ꯑꯁ, ꯄꯥꯝꯃꯨꯗꯤ ꯄꯥꯝꯃꯨꯏꯍꯦ ꯅꯪ ꯍꯥꯠꯂꯤꯕꯁꯦ ꯑꯩꯅ꯫ ꯅꯪꯒꯤ ꯄꯨꯝ ꯄꯨꯝ ꯇꯥꯕꯤ ꯁꯕꯥꯟ, ꯉꯧꯔꯣꯛ ꯉꯧꯕ ꯀꯨꯆꯨ, ꯃꯨꯛꯁꯨꯛ ꯃꯨꯅ ꯏ ꯃꯔꯛꯇ ꯆꯣꯏꯆꯥꯏꯅ ꯇꯥꯔꯛꯂꯤꯕ ꯁꯝꯂꯥꯡ, ꯄꯥꯝꯃꯨꯗꯤ ꯄꯥꯝꯃꯨꯈ꯭ꯔꯦꯗ ꯑꯩꯕꯣ꯫ ꯐꯔꯦ, ꯐꯖꯕ ꯅꯨꯄꯤꯕꯨ ꯅꯪ ꯈꯛꯇꯅ ꯄꯣꯛꯄ ꯂꯣꯏꯔꯕꯣ? ꯅꯨꯄꯥ ꯑꯃꯠꯇ ꯂꯩꯇꯕ ꯏꯃꯨꯡ ꯑꯃꯒꯤ ꯐꯖꯕꯤ ꯃꯆꯥꯅꯨꯄꯤ ꯄꯣꯛꯄꯤ ꯀꯅꯥ ꯂꯩꯇꯕꯤ ꯑꯃꯒꯤ ꯃꯇꯦꯡ ꯄꯥꯡꯁꯤꯜꯂꯒ ꯑꯩꯒꯤ ꯁꯔꯥꯛ ꯇꯝꯐꯝ ꯑꯣꯏꯔꯒ ꯂꯣꯏꯔꯦ꯫ ꯊꯣꯏꯕꯤ ꯁꯅꯥꯁꯤ ꯁꯤꯔꯕ ꯃꯥꯜꯂꯦ꯫ ꯊꯣꯡ ꯃꯈꯥꯁꯤꯗ ꯃꯉꯛꯁꯤ ꯊꯧꯔꯤ ꯂꯥꯛꯁꯤꯜꯂꯒ ꯊꯣꯡꯒꯤ ꯄꯥꯝꯕꯩꯁꯤꯗ ꯊꯧꯔꯤꯁꯤ ꯀꯤꯁꯤꯜꯂꯒ ꯊꯥꯗꯈ꯭ꯔꯒꯦ꯫ ꯎꯕꯥꯛꯀꯤ ꯊꯣꯡꯗꯨ ꯊ꯭ꯔꯣꯛ ꯊ꯭ꯔꯣꯛ ꯅꯣꯝꯂꯛꯏ꯫ ꯑꯃꯨꯖꯥꯎꯗꯨ ꯋꯥꯈꯜ ꯈꯪꯂꯛꯂꯦ꯫ ꯊꯣꯡ ꯃꯊꯛꯇ ꯈꯪꯌꯦꯡ ꯌꯦꯡꯈꯠꯂꯦ꯫ ꯏ! ꯀꯔꯤꯅꯣ ꯍꯧꯖꯤꯛꯀꯤ ꯃꯈꯣꯜꯗꯣ? ꯀꯔꯤꯅꯣ ꯑꯩꯅ ꯍꯧꯖꯤꯛ ꯇꯥꯈꯤꯕ ꯋꯥꯔꯤꯁꯤꯕꯣ? ꯑꯩꯕꯨ ꯇꯨꯝꯂꯨꯔꯕ ꯖꯥꯠꯂꯥ? ꯑꯣ, ꯅꯣꯡꯁꯨ ꯉꯥꯜꯂꯝꯂꯦꯗꯅ꯫ ꯑꯩꯗꯤ ꯑꯍꯤꯡꯁꯤ ꯇꯨꯔꯦꯜ ꯃꯈꯥꯁꯤꯗ ꯂꯦꯞꯄꯒ ꯑꯗꯨꯝ ꯂꯩꯔꯝꯂꯦꯗꯅ꯫ ꯑꯗꯨꯒ ꯑꯩꯅ ꯍꯧꯖꯤꯛ ꯇꯥꯈꯤꯕ ꯋꯥꯔꯤꯁꯤꯅ ꯀꯔꯤ? ꯄꯨꯡ ꯈꯔ ꯑꯃꯨꯖꯥꯎꯗꯨ ꯃꯣꯟꯇ꯭ꯔꯪ ꯑꯃꯗ ꯂꯦꯞꯂꯤꯉꯩ ꯊꯣꯡ ꯃꯊꯛꯇꯒꯤ ꯁꯦꯡꯒꯣꯏꯅ, "ꯑꯃꯨꯖꯥꯎ, ꯅꯪꯗꯤ ꯑꯗꯨꯗ ꯀꯩꯗꯧꯔꯤꯕ?" "ꯍꯩ ꯏꯕꯨꯡꯉꯣ, ꯅꯪꯕꯨ ꯑꯗꯨꯗ ꯀꯩꯗꯧꯔꯤꯒꯦ ꯍꯥꯏ ꯋꯥꯅꯤ? ꯅꯪꯕꯨ ꯅꯨꯃꯤꯗꯥꯡ ꯑꯗꯨꯗ ꯇꯨꯝꯂꯕ꯭ꯔꯣ ꯍꯥ? ꯂꯥꯛꯑꯣ, ꯀꯥꯈꯠꯂꯛꯑꯣ꯫" "ꯑꯃꯨꯖꯥꯎ, ꯅꯪꯁꯦ ꯀꯔꯟꯗꯤ ꯍꯥꯏꯐꯦꯠ ꯇꯥꯕꯖꯥꯠꯅꯤꯀꯣ ꯏꯇꯥꯎ꯫ ꯌꯨꯝꯗ ꯍꯟꯁꯤꯜꯂꯣ꯫" "ꯏꯕꯨꯡꯉꯣ, ꯅꯪꯒꯤ ꯁꯅꯥ ꯃꯆꯨꯒꯤ ꯃꯨꯛꯁꯨꯛ ꯃꯨꯕ ꯈꯥꯕꯩ ꯆꯩꯒꯞꯇꯣ ꯈꯨꯜꯂꯛꯄ ꯀꯥꯎꯅꯤꯀꯣ ꯑꯃꯨꯛ꯫" "ꯍꯣ, ꯍꯣꯏ ꯏꯃꯥ, ꯑꯩ ꯀꯥꯔꯛꯂꯒꯦ꯫" "ꯑꯩ ꯃꯐꯝꯁꯤ ꯌꯥꯝꯅ ꯀꯤꯔꯛꯂꯦ, ꯊꯨꯅ ꯀꯥꯍꯧꯔꯒꯦ꯫" ꯑꯃꯨꯖꯥꯎꯗꯨ ꯀꯥꯈꯤꯕꯒ ꯊꯣꯡꯒꯤ ꯃꯈꯣꯡꯗ ꯌꯦꯡꯕꯗ ꯃꯁꯥ ꯕꯨꯞ ꯕꯨꯞ ꯂꯥꯎꯅ ꯐꯖꯕꯤ, ꯑꯗꯨꯒ ꯃꯥꯏꯊꯣꯡꯅ ꯂꯧꯐꯝ ꯈꯪꯗꯅ ꯀꯥꯏꯔꯕꯤ ꯅꯨꯄꯤ ꯃꯆꯥ ꯑꯃ ꯑꯃꯨꯖꯥꯎꯗ ꯌꯦꯡꯂꯒ ꯂꯩꯕꯒꯨꯝꯅ ꯂꯦꯞꯍꯧꯔꯤ꯫ ꯅꯨꯃꯤꯗꯥꯡꯅꯤ꯫ ꯑꯃꯨꯖꯥꯎꯗꯨ ꯃꯥꯡꯒꯣꯜꯗ ꯇꯨꯃꯤꯟꯅ ꯐꯝꯂꯤ꯫ ꯑꯃꯨꯖꯥꯎꯒꯤ ꯃꯃꯥꯁꯨ ꯈꯪꯂꯦ ꯃꯗꯨꯗꯤ ꯑꯃꯨꯖꯥꯎꯗꯨ ꯚꯨꯠ ꯑꯣꯡꯅꯔꯦ ꯍꯥꯏꯕ꯫ ꯃꯃꯥ ꯏꯕꯦꯊꯣꯏꯗꯨ ꯊꯣꯡꯖꯤꯜꯗꯒꯤ, "ꯏꯕꯨꯡꯉꯣ, ꯍꯌꯦꯡꯒꯤ ꯆꯥꯛ ꯊꯣꯡꯕꯒꯤ ꯆꯦꯕꯥꯎ ꯑꯃ ꯂꯥꯏꯁ꯭ꯔꯝꯒꯤ ꯄꯤꯔꯝꯕꯅꯤ꯫ ꯆꯥꯛ ꯆꯥꯅꯕ ꯇꯧꯔꯁꯤ ꯂꯥꯎ꯫" "ꯏꯃꯥ, ꯈꯥꯕꯩ ꯆꯦꯒꯞꯇꯣ ꯐꯦꯡꯗꯣꯛꯂꯒ ꯊꯝꯕꯤꯌꯨ꯫ ꯑꯩ ꯁꯤꯗ ꯉꯥꯏꯍꯥꯛꯇ ꯐꯝꯈꯤꯒꯦ꯫" "ꯍꯣꯏ, ꯍꯣꯏ꯫ ꯑꯌꯨꯛ ꯃꯤ ꯈꯔ ꯂꯥꯛꯀꯅꯤ꯫ ꯅꯄꯥꯕꯨꯡꯅ ꯀꯨꯊꯤ ꯌꯦꯡꯂꯝꯕ ꯑꯍꯜꯁꯤꯡꯅꯤ꯫ ꯅꯪꯁꯨ ꯀꯨꯊꯤ ꯌꯦꯡꯕꯗꯣ ꯑꯃꯨꯛ ꯍꯧꯕ ꯌꯥꯔꯕꯅꯤ꯫ ꯑꯐꯕ ꯁꯤꯟꯐꯝ, ꯃꯤꯅ ꯏꯀꯥꯏ ꯈꯨꯝꯅꯔꯤꯕ ꯁꯤꯟꯐꯝꯁꯤꯡꯁꯦ ꯅꯪꯅ ꯅꯌꯨ ꯊꯛꯄꯗꯒꯤꯅꯦ ꯂꯣꯏꯅ ꯃꯥꯡꯍꯟꯕꯅꯤ꯫ ꯑꯩ ꯆꯪꯉꯦꯀꯣ꯫" ꯑꯃꯨꯖꯥꯎꯗꯣ ꯉꯥꯏꯍꯥꯛ ꯐꯝꯂꯝꯕꯗꯒꯤ ꯊꯣꯡꯒꯥꯜꯂꯣꯝꯗ ꯌꯦꯡꯂꯒ ꯂꯦꯞꯈꯠꯀꯦ ꯇꯧꯕꯒ, "ꯏꯁ! ꯀꯔꯤꯅꯣ? ꯍꯧꯖꯤꯛ ꯊꯣꯡꯒꯥꯟꯗ ꯂꯦꯞꯄꯝꯃꯒ ꯑꯋꯥꯡꯂꯣꯝꯗ ꯆꯠꯈꯤꯕꯗꯣ ꯃꯁꯥ ꯄꯨꯝꯕ ꯉꯧꯔꯣꯛ ꯉꯧꯏ꯫ ꯑꯗꯨꯒ ꯎꯕꯥꯛ ꯊꯣꯡ ꯆꯠꯄ ꯂꯝꯕꯤꯔꯣꯝꯗ ꯆꯠꯈꯤꯕꯒꯨꯝꯁꯨ ꯇꯧꯏ꯫ ꯏꯕꯨꯡꯉꯣ, ꯈꯪꯉꯦ ꯏꯃꯥ꯫ ꯀꯔꯤꯅꯣ? ꯀꯔꯤ ꯑꯃꯨꯛ ꯂꯨꯝꯃꯒ ꯇꯥꯔꯤꯅꯣ? ꯅꯪꯅ ꯀꯔꯤ ꯉꯥꯡꯂꯗꯅ ꯑꯩꯅ ꯀꯔꯤ ꯑꯃꯨꯛ ꯂꯨꯝꯃꯒ ꯇꯥꯗꯧꯔꯤꯕ? ꯉꯥꯏꯈꯣ, ꯑꯩ ꯋꯥ ꯍꯥꯏꯒꯦ꯫ ꯏꯃꯥ, ꯅꯪ ꯑꯩꯉꯣꯟꯗ ꯀꯔꯤꯃꯠꯇ ꯍꯥꯏꯔꯛꯂꯅꯨ꯫ ꯍꯩ ꯑꯉꯥꯎꯕ, ꯃꯤꯅ ꯉꯥꯡꯉꯤꯁꯤ ꯇꯥꯎꯅꯦ꯫ ꯌꯨꯃꯥꯏ ꯆꯦꯟꯕꯧ꯫ ꯏꯃꯥ, ꯌꯨꯃꯥꯏ ꯆꯦꯟꯕ ꯑꯩꯅ ꯇꯧꯕ ꯊꯕꯛꯁꯦ ꯌꯨꯃꯥꯏ ꯆꯦꯟꯗꯕ ꯅꯣꯏꯅ ꯇꯧ ꯉꯝꯄꯣꯠꯇꯦ꯫ ꯅꯪꯅ ꯀꯔꯤ ꯇꯧꯕ ꯉꯝꯂꯗꯅ? ꯏꯃꯥ, ꯁꯥꯃꯨ ꯁꯪꯈꯨꯜ ꯐꯥꯎꯅꯕ ꯌꯥꯕ ꯎꯕꯥꯛꯀꯤ ꯊꯣꯡꯗꯣ ꯃꯤꯒ ꯁꯤꯈꯤꯕ ꯌꯥꯎꯕ꯭ꯔꯣ? ꯃꯤ ꯁꯤꯕꯒꯤꯅꯤ ꯅꯨꯄꯤ ꯑꯃ ꯀꯣꯏꯂꯥꯎ ꯂꯥꯎꯗꯅ ꯇꯝꯅꯔꯤꯕꯗꯣ꯫ ꯊꯣꯡ ꯃꯈꯣꯡꯗ ꯇꯝꯅꯔꯤꯕ ꯅꯨꯄꯤꯗꯨꯅ ꯍꯤꯡꯂꯤꯉꯩ ꯃꯃꯥ ꯃꯆꯥꯗ ꯂꯩꯕ ꯈꯥꯡꯄꯣꯛꯁꯪ ꯑꯃ ꯂꯩꯔꯝꯃꯤ꯫ ꯂꯝ ꯑꯗꯨꯁꯨ ꯈꯨꯟꯅ ꯄꯤꯕꯤꯕꯅꯤ꯫ ꯋꯥꯔꯤꯗꯨ ꯇꯥꯕꯗ ꯀꯤꯗꯣꯏ ꯑꯣꯏꯔꯕꯗꯤ ꯂꯤꯔꯛꯂꯅꯨ ꯏꯃꯥ꯫ ꯑꯩ ꯑꯗꯨꯒꯨꯝꯕ ꯑꯋꯥꯕ ꯋꯥꯔꯤ ꯇꯥꯕ ꯉꯝꯂꯣꯏꯕ꯫ ꯑꯩ ꯀꯞꯄꯛꯀꯅꯦꯕ ꯑꯃꯨꯛ꯫ ꯍꯥꯏ, ꯅꯥꯔꯨꯝꯗꯨꯗ ꯍꯥꯏꯖꯤꯟꯗꯅ ꯊꯥꯔꯛꯀꯅꯤ ꯅꯪ꯫ ꯀꯣ, ꯊꯥꯔꯛꯀꯅꯤ ꯍꯥꯏꯔꯤꯕꯁꯤꯅꯤ ꯑꯩꯅ꯫ ꯅꯄꯥꯕꯨꯡ ꯁꯤꯕ ꯐꯥꯎꯕ ꯅꯄꯤ ꯇꯥꯗꯕ ꯅꯪꯅ ꯀꯞꯄ ꯀꯥꯏꯅ꯫ ꯏꯃꯥ, ꯄꯤ ꯇꯥꯅ ꯀꯞꯇꯕ ꯈꯨꯗꯤꯡꯃꯛ ꯊꯃꯣꯏ ꯀꯟꯕꯅꯤ ꯈꯟꯕꯤꯒꯅꯨ꯫ ꯄꯤ ꯇꯥꯔꯒ ꯀꯞꯄ ꯈꯨꯗꯤꯡꯃꯛ ꯀꯞꯄꯅꯤ ꯍꯥꯏꯅꯔꯣꯏꯁꯦ꯫ ꯀꯞꯄꯗ ꯄꯤ ꯇꯥꯗꯕ ꯃꯤꯅ ꯍꯦꯟꯕꯅꯦ ꯊꯃꯣꯏ ꯃꯩꯆꯥꯛ ꯄꯨꯕ, ꯋꯥꯕ꯫ ꯑꯗꯨꯅ ꯄꯥꯕꯨꯡꯒꯤ ꯋꯥꯔꯤ ꯇꯣꯛꯁꯤ, ꯏꯃꯥ꯫ ꯃꯃꯥ ꯃꯆꯥꯗꯣ ꯈꯨꯜꯒꯤ ꯊꯕꯛ ꯊꯧꯔꯝ ꯊꯣꯛꯄ ꯈꯨꯗꯤꯡꯒꯤ ꯊꯕꯛ ꯏꯪꯈꯥꯡ ꯇꯧꯕ ꯌꯥꯎꯖꯔꯒ ꯃꯃꯥ ꯃꯆꯥꯒꯤ ꯆꯥꯛꯈꯨꯝ ꯄꯨꯖꯕꯅꯤ꯫ ꯅꯨꯄꯤ ꯃꯆꯥꯗꯨꯒꯤ ꯃꯃꯤꯡ ꯊꯣꯏꯕꯤ ꯁꯅꯥ ꯀꯧꯕꯅꯤ꯫ ꯃꯄꯥꯗꯣ ꯎ ꯌꯥꯟꯕꯅꯤ꯫ ꯎꯗꯒꯤ ꯇꯥꯔꯒ ꯁꯤꯈꯤꯕꯅꯤ꯫ ꯃꯄꯥ ꯁꯤꯈ꯭ꯔꯕ ꯃꯇꯨꯡ ꯂꯩꯀꯥꯏꯒꯤ ꯄꯨꯛꯆꯦꯜ ꯆꯥꯎꯕ, ꯁꯦꯟꯖꯥꯎ ꯄꯥꯏꯕ, ꯅꯄꯥꯕꯨꯡꯒ ꯂꯦꯡꯒꯥ ꯑꯣꯏꯕ ꯅꯤꯄꯥ ꯑꯃꯅ ꯌꯥꯝ ꯅꯨꯡꯁꯤꯅ ꯌꯦꯡꯁꯤꯟꯕꯤꯕꯅꯤ꯫ ꯃꯃꯤꯡꯅ ꯄꯥꯏꯈꯣꯝꯕ ꯀꯧꯕꯅꯤ꯫ ꯃꯃꯥꯅ ꯄꯥꯏꯈꯣꯝꯕꯒꯤ ꯃꯃꯤꯡ ꯄꯜꯂꯛꯄꯗ ꯑꯃꯨꯖꯥꯎ ꯁꯝ ꯌꯨꯡꯏ꯫ ꯀꯔꯤ? ꯄꯥꯏꯈꯣꯝꯕ ꯍꯥꯏꯕ ꯏꯃꯥ? ꯍꯩ, ꯅꯄꯥꯕꯨꯡꯒꯤ ꯂꯦꯡꯒꯥꯅꯤ꯫ ꯌꯥꯝ ꯈꯪꯕꯒ ꯁꯥꯗꯅ ꯇꯧꯔꯛꯂꯅꯨ꯫ ꯊꯃꯣꯏ ꯆꯥꯎꯔꯁꯨ ꯁꯥꯊꯤꯕ ꯃꯤꯅꯤ꯫ ꯍꯥ, ꯀꯩꯒ ꯅꯝꯅꯕ ꯉꯝꯕ ꯅꯤꯄꯥꯅꯤ꯫ ꯃꯃꯥꯏꯗꯣ ꯀꯩꯅ ꯈꯣꯠꯄꯒꯤ ꯀꯩꯒꯤ ꯈꯨꯖꯤꯜ ꯃꯃꯤ ꯉꯥꯛꯇꯅꯤ ꯇꯥꯔꯤꯕꯗꯣ꯫ ꯏꯃꯥ, ꯊꯣꯏꯕꯤ ꯁꯅꯥꯅ ꯀꯃꯥꯏ ꯁꯤꯔꯤꯕ? ꯃꯃꯥꯗꯨ ꯑꯃꯨꯖꯥꯎꯗ ꯉꯛꯂꯞꯅ ꯌꯦꯡꯂꯒ, ꯀꯩꯅ ꯆꯥꯕ ꯑꯣꯏꯗꯣꯏꯅꯦ? ꯂꯥꯎ, ꯏꯃꯨꯡꯗ ꯆꯪꯁꯤ꯫" "ꯀꯔꯤꯅꯣ ꯏꯃꯥ? ꯀꯩꯅ ꯆꯥꯕ ꯍꯥꯏꯗꯤ? ꯐꯥꯒꯤ ꯐꯔꯥꯡ ꯇꯥꯍꯜꯂꯤ ꯏꯃꯥꯏ ꯋꯥꯔꯤꯁꯦ꯫" "ꯍꯩ, ꯁꯤꯔꯤꯕ ꯃꯤꯗꯣ ꯀꯩꯅ ꯆꯥꯕꯅꯦ ꯍꯥꯏꯕꯅꯤ꯫ ꯂꯥꯎ, ꯆꯪꯁꯤ, ꯏꯪꯉꯤ꯫" "ꯏꯃꯥ, ꯀꯩꯅꯕꯨ ꯃꯤ ꯊꯧꯔꯤ ꯌꯥꯟꯕ ꯍꯩꯕ꯭ꯔꯣ?" "ꯍꯩ, ꯅꯪ ꯄꯣꯛꯇ꯭ꯔꯤꯉꯩꯒꯤ ꯋꯥꯔꯤꯅꯤꯀꯣ꯫ ꯑꯗꯨꯒꯅꯦ, ꯊꯣꯡꯗꯨꯗ ꯀꯅꯥ ꯊꯧꯔꯤ ꯌꯥꯟꯈ꯭ꯔꯦ? ꯀꯗꯥꯏꯗꯤ ꯀꯅꯥꯅ ꯂꯤꯔꯛꯇꯅ ꯇꯥꯔꯤꯕ ꯋꯥꯔꯤꯅꯣ ꯅꯪꯒꯤꯗꯨꯕꯣ? ꯇꯨꯔꯦꯜꯗ ꯑꯍꯤꯡ ꯑꯃ ꯃꯣꯟꯗ꯭ꯔꯪ ꯁꯥꯟꯅꯈꯩ ꯇꯨꯝꯃꯨꯔꯒ ꯃꯃꯪ ꯃꯍꯥꯗ ꯎꯕ ꯋꯥꯕꯨ ꯋꯥꯈꯜꯒ ꯁꯥꯒꯠꯂꯗꯅ꯫ ꯂꯥꯎ, ꯂꯥꯎ, ꯑꯩ ꯆꯪꯉꯦꯀꯣ, ꯏꯪꯉꯤ ꯌꯥꯝꯅ꯫" ꯃꯃꯥ ꯏꯕꯦꯊꯣꯏꯗꯣ ꯆꯪꯈ꯭ꯔꯦ꯫ ꯑꯃꯨꯖꯥꯎꯗꯣ ꯃꯃꯥꯗ ꯌꯦꯡꯉꯒ ꯂꯩꯍꯧꯏ꯫ ꯃꯇꯝ ꯈꯔ ꯍꯧꯈ꯭ꯔꯦ꯫ ꯑꯃꯨꯖꯥꯎꯗꯣ ꯃꯥꯒꯤ ꯁꯅꯥ ꯃꯆꯨꯒꯤ ꯃꯨꯛꯁꯨꯛ ꯃꯨꯕ ꯈꯥꯕꯩ ꯆꯦꯒꯞꯇꯣ, ꯃꯥꯒꯤ ꯃꯄꯥꯅ ꯊꯧꯔꯝꯕ ꯁꯥꯏꯀꯜ ꯑꯇꯦꯛꯄ, ꯀꯥꯡꯈꯣꯡ ꯑꯀꯣꯏꯕ, ꯃꯃꯥꯏ ꯑꯄꯩꯕ, ꯀꯣꯂꯤꯡ ꯀꯥꯕ, ꯐꯤꯅ ꯁꯝꯕꯜ ꯑꯣꯏꯕꯗꯣ, ꯐꯝꯕꯣꯏ ꯂꯦꯞꯄꯣꯏ ꯑꯣꯠ ꯑꯣꯠꯇꯅ ꯆꯥꯛ ꯊꯣꯡꯐꯝ ꯃꯐꯝ ꯑꯃꯗ ꯆꯠꯂꯤ꯫ ꯑꯃꯨꯖꯥꯎꯗ ꯃꯤ 100-200 ꯆꯥꯔꯤꯕ ꯆꯥꯛꯂꯣꯛꯇꯨ ꯆꯥꯛ, ꯎꯇꯤ, ꯉꯥ ꯃꯇꯣꯝꯇ ꯌꯦꯜꯂꯤ꯫ ꯑꯗꯨꯒ ꯃꯁꯥ ꯃꯎ ꯐꯕ, ꯃꯃꯥꯏꯗꯨ ꯃꯈꯨꯠꯇ ꯈꯨꯖꯤꯟꯅ ꯈꯣꯠꯄ ꯅꯤꯄꯥ ꯑꯃ ꯆꯥꯛ ꯍꯥꯎꯅ ꯆꯥꯔꯤ꯫ ꯑꯃꯨꯖꯥꯎꯗꯨ ꯅꯤꯄꯥꯗꯨꯗ ꯋꯥꯈꯜ ꯏꯇꯧ ꯇꯧꯗꯅ, "ꯆꯥꯛ ꯀꯣꯝꯄꯥꯛꯁꯦ ꯍꯩꯖꯤꯜꯂꯛꯂꯣꯔ ꯈꯨꯔꯥꯕꯣ?" ꯆꯥꯛ ꯆꯥꯔꯤꯕ ꯃꯌꯥꯝꯗꯨ ꯋꯥ ꯂꯥꯎꯅ ꯅꯣꯛꯏ꯫ ꯅꯤꯄꯥ ꯑꯃꯅ ꯅꯣꯛꯂꯒ, "ꯑꯃꯨꯖꯥꯎ, ꯅꯪꯕꯨ ꯍꯤꯗꯥꯛ ꯊꯥꯖꯤꯜꯂꯒ ꯃꯩꯗ ꯌꯥꯏꯔꯨꯔꯕ꯭ꯔꯣ ꯍꯥ?" ꯅꯥꯀꯜꯗꯒꯤ ꯁꯤꯗꯧ ꯀꯨꯏꯗ꯭ꯔꯕ ꯃꯥꯟꯕꯤ ꯍꯅꯨꯕꯤ ꯑꯃꯅ, "ꯑꯋꯣꯏꯃꯛꯀꯤ ꯍꯩꯖꯤꯜꯂꯝꯗꯧꯔꯤꯕ꯭ꯔꯥ ꯕꯥꯃꯣꯟꯒꯤ ꯏꯁꯨ ꯅꯪꯕꯣ? ꯆꯥꯛꯇꯨꯕꯨ ꯄꯥꯏꯈꯣꯝꯕꯗ ꯂꯣꯏꯅꯃꯛ꯫ ꯅꯕꯣꯛꯀꯤꯅꯦ ꯑꯣꯛ ꯑꯅꯤꯈꯛ ꯂꯣꯏꯕꯗꯣ ꯑꯣꯛꯆꯥꯛ ꯊꯣꯡꯕ ꯉꯝꯗ꯭ꯔꯦ꯫ ꯑꯩꯒꯤꯁꯨ ꯆꯥꯛ ꯈꯔ ꯄꯤꯌꯨꯅꯦ꯫" "ꯏꯕꯣꯛꯀꯤ ꯑꯣꯛꯀꯤꯗꯤ ꯍꯣꯔꯦꯟ ꯂꯨꯈꯥꯛ ꯆꯒꯨꯝ ꯃꯌꯥꯝꯁꯦ ꯈꯣꯝꯖꯤꯟꯕꯤꯔꯣ꯫ ꯑꯩꯒꯤ ꯆꯥꯛ ꯀꯣꯝꯄꯥꯛꯁꯤꯃꯗꯤ ꯈꯨꯔꯥ ꯆꯥꯛ ꯌꯥꯝ ꯆꯥꯕꯁꯤꯗ ꯍꯩꯊꯖꯔꯝꯂꯒꯦ꯫ ꯈꯨꯔꯥꯁꯨ ꯌꯥꯝꯅ ꯆꯥꯕꯤꯌꯨ꯫ ꯑꯗꯣ ꯌꯨꯝ ꯁꯪꯒꯥꯕꯒꯤ ꯄꯣꯌꯦꯡ ꯄꯤꯔꯝꯕꯗꯒꯤ ꯈꯨꯔꯥꯒꯤ ꯆꯥꯛ ꯈꯨꯆꯥꯁꯤꯅ ꯍꯦꯟꯅ ꯇꯣꯡꯖꯕꯒꯨꯝ ꯇꯧꯔꯦꯀꯣ꯫" ꯄꯥꯏꯈꯣꯝꯕ ꯍꯥꯏꯔꯤꯕ ꯅꯤꯄꯥꯗꯣ ꯑꯃꯨꯖꯥꯎꯗ ꯅꯣꯛꯐꯦꯠ ꯇꯧꯅ ꯃꯌꯥꯗꯨ ꯀꯔꯛ ꯀꯔꯛ ꯆꯤꯛꯂꯒ ꯄꯤꯁꯨꯝ ꯊꯦꯛꯀꯠꯂꯒ, "ꯅꯪꯕꯨ ꯕꯥꯃꯣꯟꯒꯤ ꯇꯥ ꯑꯍꯟꯖꯥꯎꯒꯤ ꯃꯆꯥꯅꯤꯄꯥ ꯅꯠꯇ꯭ꯔꯣ? ꯀꯨꯊꯤꯒ ꯌꯦꯡꯂꯝꯕꯗꯣ?" "ꯍꯣꯏ, ꯍꯣꯏ, ꯃꯥꯅꯤ ꯃꯤ ꯍꯥꯠꯄ꯫" ꯄꯥꯏꯈꯣꯝꯕꯗꯣ ꯑꯃꯨꯖꯥꯎꯗ ꯐꯤꯡꯂꯞꯅ ꯑꯃꯗꯤ ꯉꯛꯅ ꯌꯦꯡꯂꯤ꯫ ꯅꯥꯀꯜꯗꯒꯤ ꯑꯍꯜ ꯑꯃꯅ, "ꯀꯔꯤꯅꯣꯅꯦ ꯃꯁꯤꯒꯤ ꯑꯃꯨꯖꯥꯎ ꯍꯥꯏꯕ ꯊꯣꯔꯥꯕꯒꯤ ꯃꯆꯥꯁꯤꯅ ꯃꯌꯨ ꯊꯛꯆꯤꯜꯂꯒ ꯃꯤꯒꯤ ꯂꯦꯝꯈ꯭ꯔꯕ ꯑꯍꯜꯁꯤꯗ ꯀꯔꯦꯝ ꯀꯊꯥꯏꯅꯕ ꯋꯥ ꯉꯥꯡꯂꯤꯕꯁꯤꯕꯣ? ꯃꯁꯤ ꯂꯩꯀꯥꯏꯅ ꯆꯥꯛꯁꯪ ꯆꯠꯄꯒꯤ ꯆꯦꯕꯥꯎ ꯕꯥꯇꯣꯟ ꯀꯠꯄ ꯁꯣꯏꯔꯣꯏ꯫" ꯄꯥꯏꯈꯣꯝꯕꯅ, "ꯅꯍꯥ, ꯅꯪ ꯍꯤꯗꯥꯛ ꯉꯥꯎꯔꯦ꯫ ꯑꯗꯨꯒ ꯑꯩꯗꯤ ꯆꯥꯛ ꯇꯣꯛꯄ ꯀꯨꯏꯔꯦ꯫ ꯑꯍꯜ ꯂꯃꯟ ꯍꯧꯒꯠꯅꯕ ꯉꯥꯏꯕꯒꯤ ꯐꯝꯂꯤꯕꯅꯤ ꯑꯩꯒꯤꯁꯦ꯫ ꯑꯗꯨꯒ ꯅꯪꯒꯤ ꯆꯥꯛ ꯏꯟꯁꯥꯡꯁꯨ ꯇꯣꯈꯥꯏꯕ ꯃꯍꯥꯎ ꯑꯃ ꯑꯣꯏ꯫ ꯃꯤ 100 200ꯒꯤ ꯆꯥꯛ ꯏꯟꯁꯥꯡ ꯀꯣꯔꯐꯨ 10 ꯄꯥꯟꯅꯔꯛꯂꯤꯕ ꯕꯥꯃꯣꯟ ꯑꯃꯨꯖꯥꯎꯅꯤ꯫ ꯑꯔꯥꯏꯕ ꯅꯤꯄꯥꯗꯤ ꯅꯠꯇ꯭ꯔꯦ ꯑꯩꯁꯨ꯫" ꯅꯥꯀꯜꯗꯩ ꯑꯍꯜꯗꯨꯅ, "ꯀꯔꯤꯅꯣꯅꯦ ꯃꯁꯤꯒꯤ ꯑꯃꯨꯖꯥꯎꯕ ꯕꯥꯃꯣꯟ ꯑꯉꯥꯡꯁꯤꯅ ꯉꯁꯤ ꯃꯤꯌꯥꯝꯅ ꯏꯀꯥꯏ ꯈꯨꯝꯅꯔꯤꯕ ꯑꯍꯜꯁꯤꯗ ꯉꯥꯡꯂꯤ ꯁꯛꯂꯤꯕꯁꯤꯡꯁꯤꯕꯣ? ꯑꯩ ꯋꯥ ꯉꯥꯡꯕ ꯌꯥꯗꯦ꯫ ꯃꯤꯒꯤ ꯊꯧꯔꯝ ꯀꯥꯏꯕ ꯇꯥꯔꯦ꯫ ꯑꯩ ꯑꯍꯩ ꯑꯄꯥ ꯌꯥꯝ ꯁꯥꯕ ꯌꯥꯗꯦ꯫ ꯑꯩꯁꯨ ꯄꯣꯌꯦꯡ ꯃꯃꯜ ꯍꯟꯖꯤꯟꯅꯕ ꯆꯥꯛꯁꯤ ꯑꯣꯛꯂꯁꯨ ꯅꯤꯛꯁꯤꯟ ꯅꯤꯛꯁꯤꯟꯗꯅ ꯆꯥꯈꯤꯒꯦꯗ꯫" ꯑꯃꯨꯖꯥꯎꯗꯣ ꯍꯟꯗꯛꯇꯤ ꯆꯥꯛ ꯊꯣꯡꯕ ꯈꯔ ꯌꯥꯝꯅ ꯆꯠꯂꯤ꯫ ꯑꯗꯨꯒ ꯎꯄꯥꯛ ꯊꯣꯡꯂꯣꯝꯗꯁꯨ ꯍꯧꯖꯤꯛꯀꯥꯟꯁꯤ ꯚꯨꯠ ꯅꯨꯄꯤꯗꯨ ꯑꯃꯨꯖꯥꯎꯗ ꯃꯥꯒꯤ ꯋꯥꯔꯤ ꯈꯔ ꯂꯤꯊꯣꯛꯂꯨꯕꯒ ꯃꯥꯒꯤ ꯍꯧꯈ꯭ꯔꯕ ꯇꯝꯊꯤꯕ ꯊꯧꯗꯣꯛ ꯑꯗꯨꯅ ꯃꯩꯔꯤ ꯑꯃꯨꯛ ꯆꯨꯈꯠꯄꯒꯨꯝ ꯍꯟꯗꯛꯇꯤ ꯚꯨꯠ ꯅꯨꯄꯤꯗꯨ ꯎꯆꯤꯗ ꯐꯥꯎꯕ ꯇꯝꯅꯁꯜꯂꯨꯔꯦ꯫ "ꯑꯦ, ꯁꯤꯗꯤ ꯎꯆꯤꯅꯤꯅ ꯑꯩꯅ ꯇꯝꯅꯔꯨꯔꯤꯕꯁꯤꯗꯤ꯫ ꯏ, ꯎꯆꯤꯅ ꯇꯥꯟꯅꯔꯛꯄ ꯍꯧꯗꯣꯡꯁꯤꯗꯤ ꯑꯩꯉꯣꯟꯗ ꯃꯨꯟꯅ ꯌꯦꯡꯂꯒ ꯂꯩꯔꯦꯅꯦ꯫ ꯍꯟꯗꯛꯇꯤ ꯌꯥꯝꯅ ꯀꯤꯗꯕ ꯃꯤ ꯈꯔꯗ ꯌꯥꯝ ꯁꯥꯊꯤꯕ ꯃꯑꯣꯡ ꯑꯃꯗ ꯅꯩꯈꯥꯏꯔꯒ ꯇꯝꯅꯒꯦ ꯍꯥꯏꯕꯕꯨ ꯂꯥꯛꯇꯦꯅꯦ꯫ ꯑꯦ, ꯑꯥꯗ ꯂꯥꯛꯏꯁꯦ ꯃꯤ ꯅꯠꯇ꯭ꯔꯥ? ꯃꯁꯤꯒꯤ ꯑꯅꯤꯁꯦ ꯌꯥꯝ ꯀꯤꯕ ꯃꯑꯣꯡ ꯑꯃꯗ ꯂꯥꯛꯂꯤ꯫ ꯌꯥꯝꯅ ꯀꯤꯕ ꯃꯤꯗ ꯇꯝꯅꯕꯁꯨ ꯑꯗꯨꯝ ꯅꯨꯡꯉꯥꯏꯕꯅꯤ꯫ ꯀꯥꯟꯅꯗꯦ, ꯉꯁꯤꯗꯤ ꯃꯅꯤꯡ ꯃꯃꯥꯡ ꯊꯠ ꯊꯠꯇꯅ ꯇꯝꯅꯒꯦ ꯈꯪꯒꯅꯤ꯫ ꯃꯐꯤꯁꯦ ꯃꯄꯥꯜ ꯊꯣꯛꯆꯤꯜꯍꯟꯒꯦ꯫ ꯉꯝꯖꯔꯕꯗꯤ ꯃꯐꯤ ꯐꯥꯎꯕ ꯃꯥꯡꯍꯟꯒꯦ꯫" ꯁꯣꯝꯗ ꯃꯤꯌꯥꯏ ꯆꯟꯕ ꯃꯇꯩ ꯃꯅꯥꯎ ꯑꯅꯤ ꯂꯥꯛꯏ꯫ ꯃꯈꯨꯠꯇ ꯃꯩ ꯑꯃꯁꯨ ꯌꯥꯜꯂꯛꯂꯤ ꯅꯨꯄꯤꯗꯣ꯫ ꯃꯦꯟꯗꯣꯟꯅ, "ꯅꯤꯄꯥ, ꯅꯪ ꯏꯁꯤꯡ ꯀꯌꯥ ꯌꯥꯝꯅ ꯊꯛꯂꯛꯏ?" ꯏꯕꯣꯆꯥꯅ, "ꯈꯨꯖꯥꯏ ꯇꯔꯨꯛ ꯊꯛꯂꯛꯏ ꯅꯨꯄꯤ꯫" "ꯈꯨꯖꯥꯏ ꯇꯔꯨꯛꯇꯨꯗꯤ ꯀꯣꯟꯅꯗꯧꯔꯤꯕ꯭ꯔꯥ?" "ꯀꯣꯟꯅꯅꯕ ꯊꯕꯛ ꯄꯥꯡꯊꯣꯛꯄ ꯇꯥꯕꯅꯤ꯫ ꯑꯩꯅ ꯉꯁꯥꯏꯅ ꯈꯔ ꯉꯟꯅ ꯍꯟꯁꯦ ꯍꯥꯏꯔꯦ꯫ ꯅꯪꯅ ꯏꯟꯁꯥꯡ ꯈꯔ ꯄꯨꯈꯤꯁꯦꯅ ꯃꯤꯒꯤ ꯆꯥꯛꯈꯨꯝꯗꯨꯗ ꯁꯦꯝꯖꯤꯟ ꯁꯥꯖꯤꯟꯕ ꯋꯥꯔꯤ ꯉꯥꯛꯇ ꯂꯤꯔꯒ ꯈꯗꯥꯡꯗꯣ ꯅꯣꯝꯗꯅ ꯂꯩꯗꯣ꯫" "ꯑꯦ, ꯑꯦ, ꯅꯨꯡꯅꯤꯅꯦ ꯑꯩꯅ ꯀꯥꯎꯔꯤꯁꯤꯗꯤ꯫ ꯑꯌꯣ, ꯑꯌꯣ, ꯍꯦꯔꯥ, ꯁꯤꯗꯤ ꯅꯨꯡ ꯅꯠꯇꯦ, ꯎꯅꯥꯅꯤꯗ꯫ ꯍꯩ, ꯁꯦꯝꯖꯤꯟꯕ ꯋꯥꯔꯤ ꯅꯠꯇꯦꯅꯦ ꯑꯩꯒꯤꯗꯣ꯫ ꯊꯣꯏꯕꯤꯁꯅꯥ ꯍꯥꯏꯔꯤꯕ ꯅꯨꯄꯤ ꯃꯆꯥꯗꯣ ꯃꯤ ꯑꯐꯕ ꯃꯥꯟꯕ, ꯃꯤꯌꯥꯝꯒꯤ ꯃꯇꯦꯡ ꯄꯥꯡꯁꯤꯟꯅꯕ ꯄꯥꯏꯈꯣꯝꯕꯅ ꯁꯂꯥꯛ ꯀꯌꯥꯔꯛ ꯇꯝꯕꯤꯔꯒ ꯍꯥꯠꯈꯤꯕꯅꯤ꯫ ꯃꯁꯦ ꯆꯤꯟ ꯊꯣꯛꯄ ꯀꯤꯕꯗꯒꯤ, ꯄꯥꯏꯈꯣꯝꯕ ꯀꯤꯕꯗꯒꯤ ꯁꯨꯝ ꯇꯞꯅ ꯇꯞꯅ ꯀꯥꯎꯅꯈꯤꯕꯅꯤ꯫ ꯄꯥꯏꯈꯣꯝꯕꯒꯤ ꯃꯁꯥꯗ, ꯃꯃꯥꯏꯗ ꯈꯨꯖꯤꯟꯅ ꯈꯣꯠꯄꯒꯤ ꯇꯥꯔꯤꯕ ꯃꯃꯤꯁꯤꯡꯗꯣ ꯊꯣꯏꯕꯤꯁꯅꯥꯅ ꯁꯤꯔꯝꯗꯥꯏ, ꯊꯣꯡꯗ ꯊꯧꯔꯤ ꯌꯥꯜꯂꯝꯗꯥꯏ ꯈꯣꯠꯂꯝꯕ ꯈꯨꯖꯤꯟ ꯃꯃꯤ ꯉꯥꯛꯇꯅꯤ꯫ ꯊꯣꯏꯕꯤꯁꯅꯥꯒꯤ ꯑꯁꯤꯕ ꯃꯁꯥꯗꯨ ꯂꯧꯊꯕꯗ ꯊꯣꯏꯕꯤꯁꯅꯥꯒꯤ ꯈꯨꯖꯤꯜꯗ ꯃꯤ ꯈꯣꯠꯂꯝꯕꯒꯤ ꯏ ꯌꯥꯝꯅ ꯇꯩꯔꯝꯃꯤ꯫ ꯑꯗꯨꯒ ꯈꯨꯖꯤꯜꯗ ꯇꯨꯍꯥꯎꯁꯨ ꯌꯥꯎꯔꯝꯃꯤ꯫ ꯍꯧꯖꯤꯛ ꯄꯥꯏꯈꯣꯝꯕꯒꯤ ꯃꯃꯥꯏꯗ ꯃꯀꯣꯏ ꯍꯧꯗꯕ ꯁꯦꯒꯥꯏꯕ ꯃꯐꯝ ꯈꯨꯠꯁꯥ ꯈꯔ ꯂꯩꯔꯤꯕꯗꯣ ꯊꯣꯏꯕꯤꯁꯅꯥꯒꯤ ꯈꯨꯠꯁꯥꯅꯤ ꯍꯥꯏꯕ ꯃꯤ ꯂꯣꯏꯅ ꯈꯪꯅꯩ꯫ ꯑꯗꯨꯕꯨ ꯄꯥꯏꯈꯣꯝꯕꯗꯤ ꯇꯧꯕ ꯉꯝꯕ ꯃꯤꯅꯤꯅ ꯀꯤꯅꯕꯗꯒꯤ ꯃꯆꯤꯜ ꯊꯣꯛꯅꯈꯤꯗꯕꯅꯤ꯫ ꯊꯣꯏꯕꯤꯁꯅꯥꯗꯣ ꯄꯥꯏꯈꯣꯝꯕꯅ ꯃꯃꯥꯏꯗꯨ ꯁꯨꯒꯥꯏꯔꯒ ꯎꯕꯥꯛ ꯊꯣꯡꯁꯤꯗ ꯊꯧꯔꯤ ꯌꯥꯟꯁꯤꯟꯕꯅꯤ꯫ ꯑꯁ, ꯅꯪꯁꯨ ꯋꯥꯔꯤꯗꯣ ꯍꯧꯖꯤꯛ ꯅꯠꯇ꯭ꯔꯕꯗꯤ ꯂꯤꯕ ꯌꯥꯗ꯭ꯔꯕꯣ? ꯅꯪꯅ ꯊꯥꯖꯗꯕꯗꯨꯒꯤ ꯂꯤꯕꯅꯤꯅꯦꯍꯦ꯫ ꯂꯥꯏꯔꯕꯒꯤꯗꯤ ꯀꯅꯥꯁꯨ ꯂꯩꯇꯕꯅꯤ꯫ ꯊꯣꯏꯕꯤꯁꯅꯥ ꯁꯤꯕ ꯅꯨꯃꯤꯠꯇ ꯃꯃꯥꯁꯨ ꯃꯆꯥꯅꯨꯄꯤꯒꯤ ꯇꯨꯡ ꯏꯟꯈ꯭ꯔꯦꯗꯅ꯫ ꯇꯣꯛꯑꯣ ꯌꯥꯔꯦ ꯋꯥꯔꯤꯗꯣ꯫ ꯊꯣꯡ ꯃꯈꯣꯡ ꯌꯧꯔꯛꯑꯦ꯫ ꯑꯩ ꯌꯥꯝꯅ ꯀꯤꯔꯦꯕ꯫ ꯍꯣ, ꯀꯤꯔꯗꯤ ꯅꯨꯃꯤꯗꯥꯡ ꯆꯠꯄꯤꯔꯅꯣ꯫ ꯍꯩ, ꯀꯅꯥꯅꯣ? ꯀꯅꯥꯅꯣꯅꯦ? ꯅꯌꯥꯗꯨꯗ ꯃꯄꯥꯜ ꯊꯣꯛꯆꯤꯜꯂꯛꯎꯔꯣ ꯍꯥ? ꯍꯣ, ꯃꯄꯥꯜꯗꯤ ꯃꯁꯤ ꯃꯔꯨꯝꯗ ꯊꯣꯛꯄꯤꯌꯣ꯫ ꯅꯨꯄꯤ ꯑꯉꯥꯡꯒꯤ ꯃꯃꯥꯡꯗ ꯏꯀꯥꯏꯖꯗ꯭ꯔꯣ ꯅꯃꯥꯏꯗꯣ? ꯃꯄꯥ, ꯃꯁꯤꯒꯤ ꯚꯨꯠ ꯅꯨꯄꯤꯁꯤꯗꯤ ꯏꯔꯥꯡ ꯑꯃ ꯌꯥꯎꯅ ꯇꯝꯅꯔꯦꯅ꯫ ꯅꯠꯇꯦ, ꯃꯥꯒꯤꯁꯦ ꯅꯨꯄꯥꯅꯦꯅ ꯈꯜꯂꯤꯔꯥ ꯍꯥꯏꯋꯥꯅꯤ꯫ ꯍꯩ, ꯅꯪ ꯅꯈ꯭ꯌꯥꯠꯇꯣ ꯁꯦꯠꯂꯨꯔꯥ? ꯍꯥ? ꯅꯪ ꯅꯁꯝꯗꯣ ꯈꯨꯗꯥ ꯄꯥꯏꯔꯒ ꯍꯥꯏꯔꯨꯔꯕ ꯍꯥ? ꯅꯪ ꯊꯣꯡ ꯃꯈꯥꯗ ꯂꯣꯡꯅ ꯅꯞꯄꯒ ꯂꯩꯗꯣ? ꯅꯪ ꯌꯨꯡ ꯈꯨꯖꯥꯏ ꯇꯔꯨꯛ ꯍꯩꯊꯔꯛꯂꯨꯔꯥ ꯍꯥ? ꯁꯤꯗꯤ ꯃꯑꯣꯡ ꯑꯃꯒꯤ ꯅꯨꯄꯤꯅꯤꯅ꯫ ꯑꯩ ꯊꯣꯡ ꯃꯈꯥꯗ ꯂꯣꯡꯅ ꯅꯞꯄꯒ ꯇꯝꯅꯔꯤꯉꯩ ꯌꯨꯡꯁꯦ ꯍꯩꯊꯔꯛꯂꯕꯗꯤ ꯑꯩꯕꯨ ꯂꯩꯀ꯭ꯔꯛ ꯆꯠꯄ ꯇꯨꯔꯦꯜꯁꯤꯗ ꯁꯜꯂꯒ ꯄꯥꯏꯊꯈꯤꯕ ꯇꯥꯔꯦ꯫ ꯍꯩ ꯅꯨꯄꯤ, ꯈꯨꯖꯥꯏꯁꯤꯗꯤ ꯏꯟꯁꯥꯡ ꯍꯥꯞꯄꯤ, ꯌꯥꯔꯣꯏꯅꯦ꯫ ꯊꯣꯡꯒꯤ ꯑꯍꯣꯕ ꯀꯥꯔꯛꯁꯤꯗ ꯃꯄꯥꯜ ꯍꯦꯛꯇ ꯊꯣꯛꯆꯤꯜꯂꯒ ꯂꯣꯏꯔꯦ꯫ ꯃꯁꯤꯒꯤ ꯃꯇꯩ ꯃꯅꯥꯎꯁꯤꯗꯤ ꯃꯑꯣꯡ ꯑꯃꯅꯤꯅ꯫ ꯑꯣꯍꯣ, ꯅꯣꯏ ꯑꯅꯤꯕꯨ ꯏꯁꯤꯡꯒ ꯀꯌꯥ ꯌꯥꯝꯅ ꯊꯛꯆꯔꯛꯄꯒꯦ? ꯅꯤꯡꯊꯝꯊꯥꯒꯤ ꯅꯨꯃꯤꯗꯥꯡ ꯑꯁꯤꯗ ꯌꯥꯝꯅ ꯊꯛꯀꯅꯨꯋꯣ ꯇꯨꯝꯂꯝꯗꯥꯏꯗ꯫ ꯅꯨꯡꯉꯥꯏꯅ ꯂꯨꯝꯅ ꯇꯨꯝꯕ ꯍꯧꯔꯀꯥꯟ ꯃꯄꯥꯟ ꯊꯣꯛꯅꯤꯡꯂꯛꯄꯗꯣ ꯍꯧꯒꯠꯄ ꯌꯥꯝꯅ ꯇꯟꯕꯅꯦ꯫" ꯅꯨꯄꯤ, ꯃꯁꯤꯒꯤ ꯚꯨꯠ ꯅꯨꯄꯤꯁꯤꯅ ꯍꯥꯏꯔꯤꯕꯁꯤꯁꯨ ꯆꯨꯝꯕ꯭ꯔꯅꯦ? ꯍꯣ, ꯑꯗꯨꯗꯤ ꯇꯨꯝꯕ ꯀꯥꯏꯗꯅꯕ ꯈꯨꯖꯥꯏ ꯇꯔꯨꯛ ꯊꯛꯆꯤꯜꯂꯛꯄ ꯏꯁꯤꯡꯗꯣ ꯁ꯭ꯋꯥꯏꯗ ꯂꯣꯏꯅ ꯈꯥꯏꯗꯣꯛꯆꯔꯝꯕ ꯇꯥꯔꯦ꯫ ꯍꯣꯏꯅꯦ, ꯅꯪꯅ ꯍꯥꯏꯗꯨꯁꯨ ꯆꯨꯝꯃꯤꯅꯦ ꯅꯨꯄꯤ꯫ ꯏꯕꯦꯝꯃ ꯚꯨꯠ ꯅꯨꯄꯤ, ꯅꯪꯅ ꯇꯝꯅꯒꯗꯕ ꯃꯤꯗꯣ ꯑꯣꯟꯅꯔꯦ꯫ ꯅꯪꯒꯤꯗꯣ ꯋꯥꯏꯈꯣꯝꯕ ꯉꯥꯏꯔꯒ ꯇꯝꯅꯧ꯫ ꯑꯩꯁꯨ ꯈꯨꯖꯥꯏ ꯇꯔꯨꯛꯁꯦ ꯁ꯭ꯋꯥꯏꯗ ꯀꯣꯔꯣꯛ ꯀꯣꯏꯅ ꯃꯄꯥꯜ ꯊꯣꯛꯆꯤꯜꯂꯝꯃꯒꯦ꯫ ꯑꯗꯨꯒ ꯌꯨꯝꯂꯣꯝꯗ ꯍꯟꯈꯤꯕꯗ ꯅꯪ ꯏꯟꯅꯔꯛꯇꯅꯕ ꯃꯄꯥꯜꯁꯦ ꯁꯥꯡꯅ ꯊꯣꯛ ꯊꯣꯛꯇꯅ ꯏꯇꯩ ꯏꯅꯥꯎ ꯆꯠꯆꯈ꯭ꯔꯒꯦ꯫ ꯚꯨꯠ ꯅꯨꯄꯤꯗꯣ ꯄꯥꯏꯈꯣꯝꯕꯒꯤ ꯃꯤꯡ ꯇꯥꯕꯗ ꯊꯃꯣꯏꯗꯣ ꯃꯩꯆꯥꯛꯅ ꯌꯣꯝꯂꯛꯏ꯫ ꯊꯣꯏꯕꯤꯁꯅꯥꯗꯣ ꯈꯣꯟꯖꯦꯜ ꯍꯧꯅ ꯀꯞꯄꯛꯏ꯫ ꯊꯣꯏꯕꯤꯁꯅꯥꯒꯤ ꯀꯞꯄꯒꯤ ꯈꯣꯟꯖꯦꯜ ꯇꯥꯕꯗ ꯏꯕꯣꯆꯥꯒ ꯃꯦꯟꯗꯣꯟꯒꯗꯣ ꯐꯤ ꯃꯥꯡꯏ꯫ ꯀꯤꯕꯅ ꯃꯁꯥꯗꯣ ꯑꯔꯨꯝ ꯂꯩꯍꯧ ꯍꯧꯏ꯫ ꯊꯣꯏꯕꯤꯁꯅꯥꯗꯣ ꯊꯃꯣꯏ ꯁꯣꯛꯅ ꯇꯦꯡꯊꯔꯛꯏ꯫ "ꯍꯣ, ꯑꯩꯒꯤ ꯏꯇꯦꯡ ꯄꯥꯡꯕꯤꯌꯣ꯫ ꯄꯨꯛꯆꯦꯜ ꯄꯤꯛꯂꯕ ꯇꯥꯏꯕꯪ ꯃꯤ, ꯅꯈꯣꯏꯒꯤ ꯅꯔꯛꯇ ꯑꯩ ꯂꯩꯕ ꯌꯥꯝꯅ ꯋꯥꯔꯦ꯫ ꯐꯠꯇꯕꯗ ꯂꯤꯡꯖꯦꯜ ꯃꯥꯟꯅꯕ, ꯇꯣꯜꯂꯕꯁꯤꯡꯕꯨꯅ ꯅꯈꯣꯏꯒꯤ ꯁꯥꯟꯅꯄꯣꯠ ꯑꯣꯏꯕ ꯁꯥꯟꯅꯄꯣꯠꯇꯣ ꯑꯩꯅꯦ꯫ ꯑꯩꯁꯨ ꯊꯋꯥꯏ ꯄꯥꯟꯕꯅꯦ꯫ ꯊꯋꯥꯏ ꯄꯥꯟꯕ ꯁꯥꯟꯅꯄꯣꯠꯅꯦ꯫ ꯑꯩ ꯊꯋꯥꯏ ꯄꯥꯟꯕ ꯃꯤꯅꯦ꯫" ꯑꯔꯥꯞꯄꯗ ꯈꯨꯟꯗꯥꯕ ꯃꯤꯑꯣꯏꯁꯤꯡ, ꯂꯩꯀꯥꯏ ꯂꯩꯀꯥꯏꯒꯤ ꯃꯤꯑꯣꯏꯁꯤꯡ ꯊꯣꯏꯕꯤꯁꯅꯥꯒꯤ ꯀꯞꯄꯒꯤ ꯈꯣꯟꯖꯦꯜ ꯇꯥꯕꯗ ꯑꯀꯤꯕ ꯐꯥꯎꯅꯔꯝꯃꯤ꯫ ꯏꯃꯨꯡ ꯑꯃꯗꯅꯤ꯫ "ꯇꯝꯐꯥꯃꯅꯤ, ꯎꯕꯥꯛ ꯊꯣꯡꯂꯣꯝꯗ ꯇꯝꯅꯔꯤꯕꯁꯤ ꯇꯥꯕ꯭ꯔꯣ ꯅꯪꯕꯣ?" "ꯇꯥꯏꯌꯦ ꯃꯄꯥ꯫ ꯃꯤꯑꯣꯏꯕꯁꯦ ꯃꯤꯁꯤ ꯆꯥꯗꯅ ꯁꯤꯔꯕꯗꯤ ꯃꯥꯒꯤ ꯊꯋꯥꯏꯗꯣ ꯂꯥꯏꯔꯝꯂꯦꯟꯗ ꯀꯥꯗꯦ ꯍꯥꯏꯅꯩ꯫ ꯑꯗꯣ ꯑꯩꯈꯣꯏ ꯃꯗꯨꯒꯤ ꯃꯔꯝꯗ ꯋꯥ ꯉꯥꯡꯕ ꯌꯥꯗꯦꯀꯣ, ꯇꯝꯐꯥꯃꯅꯤ꯫ ꯃꯤ ꯁꯤꯕ ꯁꯤꯗꯕ ꯑꯩꯈꯣꯏ ꯈꯪꯉꯨ ꯎꯔꯨꯕ ꯌꯥꯗꯦ꯫ ꯃꯤ ꯆꯔꯥ ꯍꯦꯟꯕ ꯍꯦꯟꯗꯕ ꯑꯩꯈꯣꯏ ꯆꯔꯥ ꯍꯦꯟꯕ ꯌꯥꯗꯦ꯫ ꯄꯥꯏꯈꯣꯝꯕꯅ ꯃꯤ ꯍꯥꯠꯄ ꯍꯥꯠꯇꯕ ꯃꯗꯨ ꯑꯩꯈꯣꯏꯅ ꯎꯁꯤꯟꯕ ꯌꯥꯗꯦ꯫ ꯃꯔꯝꯗꯤ ꯑꯩꯈꯣꯏꯒꯤꯗꯃꯛꯇꯗꯤ ꯄꯥꯏꯈꯣꯝꯕꯁꯦ ꯑꯐꯕ ꯃꯤꯅꯤ꯫ ꯑꯩꯈꯣꯏꯒꯤ ꯄꯨꯛ ꯊꯥꯛꯂꯤꯕꯅꯤ ꯃꯥꯅ꯫ ꯃꯥꯒꯤ ꯂꯧꯐꯝꯅꯤ ꯑꯩꯈꯣꯏꯅ ꯎꯔꯤꯕꯁꯦ꯫ ꯑꯩ ꯍꯤꯡꯉ ꯂꯣꯏꯔꯦ꯫" "ꯍꯣꯏ, ꯑꯗꯣ ꯃꯄꯥ, ꯅꯆꯥꯅꯨꯄꯤꯁꯦ ꯄꯥꯏꯈꯣꯝꯕꯅ ꯁꯂꯥꯛ ꯇꯝꯕꯤꯈ꯭ꯔꯕꯁꯨ, ꯃꯄꯥ ꯅꯪ ꯍꯧꯖꯤꯛꯀꯤ ꯋꯥꯍꯩꯗꯣ ꯄꯥꯏꯈꯣꯝꯕꯗ ꯁꯤꯖꯤꯟꯅꯒꯗ꯭ꯔꯥ? ꯏꯆꯥ ꯁꯣꯛꯄ ꯁꯣꯛꯇꯕ ꯑꯩ ꯁꯣꯛꯇ꯭ꯔ ꯂꯣꯏꯔꯦ ꯍꯥꯏꯅ꯫ ꯑꯩꯒꯤ ꯏꯆꯥ ꯁꯣꯛꯄ ꯃꯤꯑꯣꯏꯗꯣ ꯑꯩꯅ ꯃꯉꯛꯇꯣ ꯊꯥꯡꯒꯣꯟꯅ ꯂꯦꯜꯂꯒ ꯍꯥꯠꯀꯅꯤ꯫ ꯑꯣ, ꯑꯗꯨꯗꯤ ꯄꯥꯏꯈꯣꯝꯕꯁꯦ ꯀꯅꯥꯒꯨꯝꯕ ꯃꯤꯑꯣꯏ ꯑꯃꯠꯇꯅ ꯃꯥꯌꯣꯛꯅꯕ ꯉꯝꯗ꯭ꯔꯦ꯫ ꯃꯄꯥ ꯈꯛꯇꯅ ꯉꯝꯒꯗꯧꯕ ꯃꯥꯜꯂꯤ꯫ ꯑꯗꯨꯅ ꯅꯆꯥꯅꯨꯄꯤꯁꯦ ꯄꯥꯏꯈꯣꯝꯕꯒꯤ ꯑꯣꯏꯍꯜꯂꯁꯤ꯫ ꯃꯃꯥ! ꯑꯩꯈꯣꯏ ꯇꯨꯃꯤꯟꯅ ꯂꯩꯁꯤꯟꯕ ꯌꯥꯗ꯭ꯔꯦ꯫ ꯑꯩꯅ ꯈꯪꯉꯤ ꯃꯗꯨꯗꯤ ꯄꯥꯏꯈꯣꯝꯕꯒꯤ ꯃꯑꯣꯡ ꯃꯇꯧ, ꯑꯩꯒꯤ ꯏꯆꯥꯅꯨꯄꯤꯗ ꯃꯥꯅ ꯂꯣꯏꯅꯔꯤꯕ ꯃꯑꯣꯡ, ꯑꯩ ꯆꯤꯡꯅꯕ ꯐꯥꯎꯔꯛꯂꯦ꯫ ꯁꯣꯝꯗ ꯚꯨꯠ ꯑꯣꯜꯂꯒ ꯊꯣꯏꯕꯤ ꯁꯅꯥꯅ ꯀꯞꯄꯒꯤ ꯈꯣꯟꯖꯦꯜ ꯇꯥꯕꯗ ꯏꯕꯣꯇꯣꯟꯅ, "ꯃꯃꯥ, ꯈꯨꯖꯥꯏ ꯇꯔꯨꯛꯀꯤ ꯏꯁꯤꯡꯁꯤꯗꯤ ꯐꯤꯁꯤꯗ ꯂꯣꯏꯅ ꯃꯥꯡꯁꯤꯜꯂꯦ, ꯀꯔꯝ ꯇꯧꯅꯤ?" "ꯃꯄꯥ, ꯑꯩꯁꯨ ꯐꯤ ꯂꯣꯏꯅ ꯃꯥꯡꯉꯦ꯫ ꯀꯔꯤꯒꯨꯝꯕ ꯃꯅꯝ ꯂꯥꯛꯑꯕꯁꯨ ꯆꯦꯟꯃꯤꯟꯅꯁꯤꯀꯣ ꯃꯄꯥ꯫ ꯚꯨꯠ ꯅꯨꯄꯤꯁꯤꯁꯨ ꯀꯞꯄ ꯂꯥꯎꯕ ꯂꯦꯞꯇꯦ ꯇꯧꯔꯤꯕꯁꯦ꯫" "ꯃꯃꯥ, ꯀꯩꯝꯇ ꯍꯥꯏꯔꯨꯔꯅꯨ꯫ ꯃꯔꯥꯏꯅ ꯋꯥꯔꯒ ꯇꯣꯛꯆꯈꯤꯁꯅꯤ꯫ ꯃꯈꯅꯥꯎ ꯁꯤꯔꯒ ꯃꯈꯣꯜ ꯊꯣꯛꯄ ꯂꯦꯞꯆꯈ꯭ꯔꯁꯅꯤ ꯃꯇꯣꯝꯇ꯫" "ꯇꯣꯛꯄ ꯌꯥꯕ ꯃꯇꯥꯡ ꯂꯩ꯫ ꯅꯣꯏ ꯑꯅꯤꯕꯨ ꯑꯩ ꯀꯤꯕ꯭ꯔꯣ? ꯍꯥ? ꯑꯩ ꯀꯤꯕ꯭ꯔꯣ?" ꯏꯕꯣꯇꯣꯟꯒ ꯃꯦꯟꯗꯣꯟꯒꯗꯣ ꯐꯝꯅ ꯐꯝꯅ ꯁꯨꯠ ꯁꯨꯠ ꯀꯞꯄꯒ, "ꯇꯨꯡꯗ ꯀꯥꯗꯤ ꯇꯝꯅꯔꯛꯀꯅꯨꯗ, ꯇꯝꯅꯔꯛꯀꯅꯨ ꯍꯥꯏꯁꯤꯅꯤꯀꯣ ꯏꯕꯣ꯫ ꯅꯥꯀꯣꯡ ꯃꯌꯥꯗꯒ ꯉꯔꯪ ꯉꯔꯪ ꯉꯥꯡꯂꯛꯀꯅꯨꯗ, ꯃꯔꯦꯡ ꯃꯔꯦꯡ ꯆꯠꯂꯦ ꯍꯟꯗꯣ꯫" "ꯏ, ꯌꯥꯝ ꯀꯤꯔꯕꯣ? ꯍꯥ? ꯌꯥꯝ ꯀꯤꯔꯕꯣ ꯑꯩꯕꯣ? ꯅꯨꯄꯤꯁꯤꯗꯤ ꯋꯥ ꯉꯥꯡꯗꯦꯗ꯫" "ꯀꯔꯤꯅꯣ ꯚꯨꯠ ꯅꯨꯄꯤ? ꯅꯪꯅ ꯉꯥꯡꯕ ꯂꯣꯏꯔꯒ ꯉꯥꯡꯗꯣꯏꯅꯤ ꯀꯩꯅꯣ ꯑꯩꯁꯨ꯫" "ꯑꯩꯗꯤ ꯉꯥꯡꯕ ꯂꯣꯏꯔꯦ, ꯅꯪ ꯉꯥꯡꯉꯣꯅ꯫" "ꯉꯥꯏꯈꯣ, ꯏꯪꯕꯒꯤ ꯍꯥꯛꯊꯤ ꯌꯥꯝ ꯈꯟꯅꯤꯡꯉꯦ꯫ ꯑꯩ ꯍꯥꯛꯊꯤ ꯑꯝꯇ ꯈꯟꯒꯦ꯫ ꯌꯥꯕ꯭ꯔꯥ ꯚꯨꯠ ꯅꯨꯄꯤ?" "ꯍꯥꯛꯊꯤ!" "ꯍꯥꯛꯊꯤ ꯈꯜꯂꯣ, ꯈꯜꯂꯣ, ꯈꯜꯂꯣ꯫ ꯍꯣꯏ, ꯑꯗꯣ ꯃꯈꯣꯜ ꯍꯧꯅ ꯍꯥꯛꯊꯤ ꯈꯜꯂꯦ ꯀꯥꯏꯅ ꯅꯥꯀꯣꯡ ꯃꯌꯥꯗ ꯀꯥꯗꯤ ꯂꯥꯎꯁꯤꯜꯂꯛꯀꯅꯨꯀꯣ ꯚꯨꯠ ꯅꯨꯄꯤ꯫" "ꯏ, ꯅꯣꯛꯁꯨ ꯅꯣꯛꯅꯤꯡꯉꯤ ꯅꯣꯏ ꯑꯅꯤꯒꯤ ꯃꯑꯣꯡꯁꯦ꯫" "ꯃꯦꯟꯗꯣꯟ, ꯅꯪ ꯍꯥꯛꯊꯤ ꯈꯟꯕꯗ ꯑꯩꯁꯨ ꯍꯀꯥꯝ ꯆꯜꯍꯧꯒꯦꯀꯣ, ꯐꯝꯅ ꯐꯝꯅ꯫ ꯑꯩ ꯍꯀꯥꯝ ꯆꯟꯕ ꯌꯥꯕ꯭ꯔꯥ, ꯚꯨꯠ ꯅꯨꯄꯤ?" "ꯍꯣꯏ, ꯂꯣꯏꯅ ꯌꯥꯏꯌꯦ꯫ ꯌꯥꯔꯦ꯫ ꯏ, ꯃꯅꯝꯁꯤꯗꯤ ꯀꯔꯤꯅꯣ? ꯅꯣꯏ ꯑꯅꯤ ꯅꯃꯣꯏ ꯊꯣꯛꯇꯣꯛꯄ꯭ꯔꯥ?" ꯃꯦꯟꯗꯣꯟꯅ ꯅꯣꯛꯐꯦꯠ ꯇꯧꯅ, "ꯃꯣꯏꯅꯝ ꯅꯠꯇꯦ, ꯉꯁꯥꯏ ꯑꯃꯥꯡꯕ ꯆꯠꯈꯤꯕꯒꯤ ꯃꯅꯝꯅꯦ꯫" "ꯍꯩ ꯃꯃꯥ, ꯚꯨꯠ ꯅꯨꯄꯤꯁꯦ ꯃꯆꯤꯟ ꯃꯦꯟꯈ꯭ꯔꯦ꯫ ꯅꯪ ꯅꯁꯥ ꯈꯔ ꯂꯦꯡꯉꯨ꯫ ꯃꯅꯝ ꯊꯣꯛꯍꯜꯂꯛꯎ ꯊꯨꯅ꯫ ꯊꯨꯅ ꯑꯝꯇ ꯊꯣꯛꯍꯜꯂꯣ꯫ ꯃꯁꯤꯒꯤ ꯚꯨꯠꯁꯦ ꯇꯥꯟꯊꯣꯛꯁꯤ ꯊꯨꯅ꯫" "ꯏꯁ, ꯃꯅꯝꯁꯤꯗꯤ꯫ ꯅꯣꯏ ꯑꯅꯤ ꯌꯣꯡꯆꯥꯛ ꯑꯔꯣꯕ ꯏꯔꯣꯝꯕ ꯆꯥꯔꯛꯄ꯭ꯔꯥ? ꯆꯥꯔꯛꯄ ꯃꯥꯜꯂꯤ꯫ ꯑꯩ ꯊꯣꯡ ꯃꯈꯥꯗ ꯆꯣꯡꯊꯔꯦ꯫ ꯍꯣꯏ ꯏꯃꯥ, ꯑꯩ ꯁꯣꯔ ꯍꯣꯟꯕ ꯉꯝꯗ꯭ꯔꯦ꯫" ꯏꯕꯣꯇꯣꯟꯒ ꯃꯦꯟꯗꯣꯟꯒꯗꯣ ꯊꯣꯡ ꯃꯈꯥꯗ ꯍꯥꯏꯐꯦꯠ ꯆꯦꯞꯊꯔꯒ ꯚꯨꯠ ꯅꯨꯄꯤꯗꯨꯅ ꯁꯜꯂꯒ ꯑꯣꯜꯂꯒ ꯄꯥꯏꯊꯈꯤꯕꯗꯣ ꯌꯦꯡꯂꯒ ꯅꯣꯛꯐꯦꯠ ꯇꯧꯅ ꯌꯦꯡꯂꯒ ꯂꯩꯍꯧꯏ꯫ ꯉꯔꯥꯡꯒꯤ ꯊꯣꯏꯕꯤꯁꯅꯥꯒꯤ ꯈꯨꯇꯝꯅꯗꯣ ꯇꯥꯍꯧꯕ ꯃꯤꯑꯣꯏ ꯀꯌꯥ ꯊꯃꯣꯏ ꯀꯥꯏꯅ ꯄꯦꯟꯗꯕ ꯌꯥꯎꯔꯝꯃꯤ꯫ ꯑꯗꯨꯒ ꯑꯃꯨꯖꯥꯎꯁꯨ ꯉꯔꯥꯡ ꯅꯨꯃꯤꯗꯥꯡ ꯆꯥꯛ ꯊꯣꯡꯂꯨꯔꯒ ꯍꯜꯂꯛꯄꯗ ꯏꯕꯣꯇꯣꯟ ꯑꯃꯗꯤ ꯃꯦꯟꯗꯣꯟꯅ ꯊꯣꯡ ꯃꯌꯥꯏꯗ ꯇꯧꯔꯝꯂꯤꯕ ꯐꯤꯕꯝ ꯑꯃꯗꯤ ꯊꯣꯏꯕꯤꯁꯅꯥꯅ ꯄꯦꯟꯗꯅ ꯀꯞꯄꯒꯤ ꯈꯣꯟꯖꯦꯜ ꯑꯃꯨꯖꯥꯎꯅ ꯂꯣꯏꯅ ꯎꯔꯝꯃꯤ, ꯇꯥꯔꯝꯃꯤ, ꯌꯦꯡꯂꯝꯃꯤ꯫ ꯑꯌꯨꯛꯇꯣ ꯑꯃꯨꯖꯥꯎꯗꯣ ꯁꯦꯡꯒꯣꯏꯒꯤ ꯀꯨꯊꯤ ꯏꯔꯤ꯫ "ꯏꯇꯥꯎ ꯁꯦꯡꯒꯣꯏ, ꯃꯤꯌꯥꯝꯅ ꯌꯥꯕ ꯄꯥꯏꯈꯣꯝꯕꯗ ꯑꯩꯈꯣꯏꯅ ꯐꯣꯡꯅ ꯀꯔꯤꯁꯨ ꯇꯧꯕ ꯉꯝꯂꯣꯏ꯫ ꯑꯩꯈꯣꯏꯗꯤ ꯌꯨ ꯊꯛꯂꯒ ꯉꯥꯎꯔꯒ ꯂꯩꯔꯝꯕꯅꯤ꯫ ꯑꯗꯨꯅ ꯃꯉꯣꯟꯗ ꯈꯠꯅꯕ ꯍꯧꯕ ꯑꯣꯏꯅ ꯊꯣꯛꯂꯅꯤ꯫ ꯑꯗꯨꯅ ꯄꯥꯏꯈꯣꯝꯕꯁꯦ ꯂꯥꯡ ꯊꯥꯛꯂꯒ ꯍꯥꯠꯂꯁꯤꯔꯥ? ꯏꯇꯥꯎ, ꯑꯩꯁꯨ ꯋꯥꯔꯤꯁꯦ ꯁꯨꯝ ꯁꯨꯝ ꯂꯣꯟꯅ ꯇꯥꯔꯛꯄꯗꯒꯤ ꯄꯥꯏꯈꯣꯝꯕꯁꯦ ꯍꯥꯠꯇꯣꯛꯄ ꯌꯥꯔꯕ ꯃꯤꯅꯦꯅ ꯈꯜꯂꯦ꯫ ꯑꯗꯨꯕꯨ ꯈꯨꯜꯁꯤꯗꯤ ꯄꯥꯏꯈꯣꯝꯕꯒꯤ ꯂꯧ ꯆꯥꯕ ꯉꯥꯛꯇꯅꯤ꯫ ꯃꯥꯒꯤ ꯃꯤꯆꯪ ꯂꯣꯏꯅ ꯆꯪꯂꯛꯀꯅꯤꯅꯦ꯫ ꯍꯥꯏꯗꯤ, ꯑꯆꯨꯝꯕ ꯇꯧꯔꯝꯂꯒ ꯁꯤꯕꯗꯨꯗꯤ ꯑꯔꯥꯟꯕ 100 ꯇꯧꯔꯒ ꯆꯍꯤ 100 ꯍꯤꯡꯕ ꯄꯥꯝꯕ ꯃꯤ ꯉꯥꯛꯇꯅꯤ꯫ ꯑꯗꯨ ꯑꯣꯏꯔꯒꯅ ꯏꯇꯥꯎ, ꯑꯩꯈꯣꯏ ꯑꯅꯤꯁꯨ ꯑꯔꯥꯟꯕ ꯊꯕꯛ ꯑꯃ ꯑꯣꯏꯅ ꯇꯧꯕ ꯇꯥꯕꯅꯤ꯫" "ꯀꯔꯝ ꯍꯥꯏꯅꯅꯣꯅꯦ ꯏꯇꯥꯎ?" "ꯅꯨꯄꯤꯗ ꯆꯣꯞꯄ ꯃꯤꯗꯤ ꯅꯨꯄꯤꯗ ꯂꯥꯡ ꯊꯥꯛꯄ ꯇꯥꯕꯅꯤ꯫" ꯑꯃꯨꯖꯥꯎꯗꯣ ꯁꯦꯡꯒꯣꯏꯗ ꯃꯨꯔꯨꯝ ꯃꯨꯔꯨꯝ ꯁꯣꯟꯈꯤ꯫ ꯅꯨꯃꯤꯗꯥꯡ ꯋꯥꯏꯔꯝ ꯑꯃꯅꯤ꯫ ꯁꯦꯡꯒꯣꯏꯗꯣ ꯄꯥꯏꯈꯣꯝꯕꯒꯤ ꯃꯅꯥꯛꯇ ꯂꯥꯛꯏ꯫ ꯁꯦꯡꯒꯣꯏꯗꯣ ꯄꯥꯏꯈꯣꯝꯕꯒ ꯋꯥꯔꯤ ꯁꯥꯔꯤ꯫ "ꯍꯣꯏ ꯇꯥꯗ, ꯂꯧꯁꯥꯟ ꯀꯥꯔꯛꯂꯤꯕ ꯐꯧ ꯃꯌꯥꯝꯁꯤꯒ ꯑꯃꯨꯖꯥꯎ ꯍꯥꯏꯕ ꯕꯥꯃꯣꯟ ꯆꯥꯛꯊꯣꯡꯕ ꯅꯍꯥꯗꯨꯅ ꯅꯨꯄꯤ ꯃꯆꯥ ꯑꯃꯒ ꯎꯕꯥꯛ ꯊꯣꯡꯗꯨꯗ ꯌꯨꯄꯤ ꯊꯥꯕ ꯁꯥꯟꯅꯍꯧꯏꯅꯦ꯫ ꯐꯧ ꯄꯨꯔꯛꯄ ꯁꯟ ꯃꯈꯩꯗꯤ ꯃꯈꯣꯡ ꯂꯣꯏꯅ ꯌꯨꯕ ꯇꯥꯔꯦ꯫ ꯑꯗꯨꯒ ꯐꯧꯁꯤꯡꯗꯨꯁꯨ ꯑꯍꯤꯡ ꯂꯝꯕꯤꯗ ꯂꯦꯟꯕꯁꯨ ꯌꯥꯔꯣꯏ꯫ ꯁꯟ ꯒꯥꯔꯤ 10ꯗꯣ ꯑꯩ ꯏꯇꯣꯝꯇꯅ ꯂꯝꯖꯤꯡꯂꯒ ꯇꯥꯗꯒꯤ ꯌꯨꯝ ꯇꯥꯅ ꯄꯨꯔꯛꯂꯤꯅꯦ꯫" "ꯀꯔꯤ? ꯕꯥꯃꯣꯟ ꯃꯆꯥ ꯑꯃꯨꯖꯥꯎ ꯍꯥꯏꯕ? ꯃꯥꯗꯤ ꯅꯨꯄꯤ ꯃꯆꯥ ꯑꯃꯒ ꯊꯣꯡꯗ ꯀꯔꯤꯒꯤ ꯌꯨꯄꯤ ꯊꯥꯕ ꯁꯥꯟꯅꯩꯕ? ꯑꯗꯣ ꯅꯪꯗꯤ ꯑꯩꯅ ꯃꯁꯛ ꯈꯪꯗꯦꯅꯦ ꯏꯅꯥꯎ꯫ ꯅꯪꯅ ꯑꯃꯨꯖꯥꯎꯗ ꯑꯗꯨ ꯇꯧꯅꯨ ꯍꯥꯏꯗꯧꯕꯅꯤꯅꯦ꯫" "ꯇꯥꯗꯒꯤ ꯂꯧ ꯆꯥꯕ ꯃꯤ ꯌꯥꯝꯃꯤ, ꯑꯗꯨꯅ ꯈꯪꯗ ꯇꯧꯔꯤꯅꯤ꯫ ꯑꯗꯨ ꯇꯥꯗ, ꯅꯨꯄꯤ ꯃꯆꯥꯗꯨꯗꯤ ꯕꯨꯞ ꯕꯨꯞ ꯂꯥꯎꯔꯦꯍꯦ꯫ ꯑꯩ ꯐꯥꯎꯕ ꯋꯥꯈꯜ ꯑꯃ ꯈꯜꯂꯛꯏ ꯇꯥꯗ꯫ ꯑꯉꯥꯡꯗꯣ ꯁꯦꯝꯒꯠꯄ ꯌꯥꯅꯤ ꯇꯥꯗ꯫ ꯑꯩꯗꯤ ꯃꯁꯛꯇꯨ ꯎꯕꯗ ꯇꯤꯟ ꯇꯥꯏ꯫ ꯕꯥꯃꯣꯟ ꯑꯉꯥꯡꯗꯨꯕꯨ ꯊꯣꯡꯗꯨꯗ ꯀꯔꯤꯒꯤ ꯌꯨꯕꯤ ꯊꯥꯔꯤꯅꯣ ꯁꯤꯅꯤ꯫ ꯑꯗꯨꯒ ꯅꯨꯄꯤ ꯃꯆꯥꯗꯨꯅ ꯀꯥꯏꯗꯒꯤ ꯀꯅꯥ? ꯑꯗꯨꯒ ꯀꯗꯥꯏꯗ ꯂꯩꯔꯤꯕ? ꯃꯇꯦꯡ ꯄꯥꯡꯕꯤꯕ ꯌꯥꯕ ꯑꯣꯏꯔꯕꯗꯤ ꯄꯥꯡꯅꯤꯗꯅ, ꯂꯩꯇ ꯂꯥꯏꯔ ꯑꯣꯏꯔꯝꯂꯕꯗꯤ꯫ ꯕꯥꯃꯣꯟ ꯆꯥꯛꯊꯣꯡꯕꯗꯨ ꯅꯨꯄꯤ ꯊꯤꯕ ꯅꯠꯇꯦ, ꯑꯩ ꯈꯪꯉꯤ꯫ ꯃꯥꯒꯤ ꯃꯆꯥꯁꯨ ꯅꯠꯇꯦ, ꯃꯆꯜ ꯅꯨꯄꯤꯁꯨ ꯅꯠꯇꯦ, ꯃꯇꯣꯝꯇ ꯄꯣꯛꯄꯅꯤ꯫ ꯃꯄꯥꯗꯣ ꯑꯩꯒ ꯇꯤꯟꯅꯔꯛꯏ꯫ ꯂꯥꯏꯔꯕ ꯆꯥꯛꯊꯣꯡꯕ ꯃꯥꯅ ꯃꯤ ꯌꯣꯛꯄ ꯉꯝꯗꯧꯁꯨ ꯅꯠꯇꯦ꯫ ꯂꯥꯎ, ꯆꯠꯁꯤ꯫ ꯏꯅꯥꯎꯒꯤ ꯃꯤꯡꯗꯤ ꯀꯔꯤ ꯀꯧꯏ? ꯀꯔꯤ ꯌꯨꯝꯅꯥꯛꯅꯣ? ꯇꯥꯗ, ꯁꯦꯡꯒꯣꯏ ꯀꯧꯏ꯫ ꯐꯔꯦ, ꯐꯔꯦ, ꯂꯥꯎ꯫ ꯑꯩꯒꯤ ꯃꯥꯡꯊꯥꯎ ꯁꯦꯡꯒꯣꯏ꯫ ꯅꯨꯄꯤ ꯃꯆꯥꯗꯨꯒꯤ ꯑꯍꯜ ꯂꯃꯟ ꯎꯅꯔꯨꯁꯤ꯫ ꯇꯥꯗ ꯃꯇꯣꯝꯇ ꯂꯥꯛꯀꯗꯣꯏꯔꯥ? ꯃꯤꯒꯤ ꯃꯇꯦꯡ ꯄꯥꯡꯕꯕꯨ ꯍꯧ ꯍꯧ ꯇꯧꯗꯅ ꯆꯠꯀꯗ꯭ꯔꯅꯦ ꯁꯦꯡꯒꯣꯏ? ꯃꯇꯦꯡ ꯍꯥꯏꯁꯤꯗꯤ ꯂꯣꯟꯅ, ꯊꯃꯣꯏ ꯁꯦꯡꯅ ꯄꯥꯡꯗꯧꯅꯤ꯫ ꯃꯝꯕꯅ ꯍꯥꯜꯂꯅꯤ꯫ ꯆꯠꯁꯤ꯫ ꯃꯤꯁꯨ ꯎꯍꯜꯂꯣꯏꯁꯤ꯫ ꯐꯅꯤ ꯇꯥꯗ꯫ ꯅꯨꯃꯤꯗꯥꯡ ꯋꯥꯏꯔꯝ ꯌꯥꯆꯪꯂꯛꯄꯒꯤ ꯃꯤ ꯏꯇꯥꯛ ꯇꯥꯛꯏ꯫ ꯑꯁꯣꯝꯒꯤ ꯃꯤ ꯆꯠꯅꯗꯕ ꯂꯝꯕꯤꯁꯦ꯫ ꯃꯁꯤꯒꯤ ꯂꯝꯕꯤꯁꯤ ꯃꯤ ꯆꯠꯅꯗꯕꯅꯤ꯫ ꯆꯠꯁꯤ ꯂꯥꯛꯑꯣ꯫ ꯁꯦꯡꯒꯣꯏꯗꯣ ꯄꯥꯏꯈꯣꯝꯕꯒꯤ ꯇꯨꯡꯗ ꯅꯣꯛꯐꯦꯠ ꯇꯧꯅ, "ꯑꯃꯨꯖꯥꯎꯒꯤ ꯂꯥꯂꯣꯡꯁꯦ ꯃꯥꯏꯗꯤ ꯄꯥꯛꯂꯦꯍꯦ꯫" ꯅꯨꯃꯤꯗꯥꯡꯅꯤ꯫ ꯄꯥꯏꯈꯣꯝꯕꯗꯨ ꯁꯦꯡꯒꯣꯏꯒ ꯋꯥꯔꯤ ꯁꯥꯟꯅ ꯁꯥꯟꯅꯗꯨꯅ ꯂꯥꯛꯄꯅꯤ, ꯑꯗꯨꯕꯨ ꯁꯦꯡꯒꯣꯏꯗꯤ ꯌꯥꯎꯔꯝꯗ꯭ꯔꯦ꯫ "ꯑꯦ, ꯅꯤꯄꯥ ꯃꯆꯥꯗꯨꯕꯨ ꯑꯩꯒꯤ ꯇꯨꯡꯗ ꯂꯩꯊꯍꯧꯔꯕ ꯖꯥꯠꯂꯥ? ꯎꯕꯥꯛ ꯊꯣꯡꯁꯨ ꯌꯧꯔꯦ, ꯑꯗꯨꯒ ꯂꯧꯁꯥꯜ ꯀꯥꯔꯛꯄ ꯁꯟ ꯒꯥꯔꯤꯗꯤ ꯑꯃꯠꯇꯁꯨ ꯈꯥꯝꯗꯦ꯫ ꯃꯥꯒꯤꯁꯤ ꯑꯩꯉꯣꯟꯗꯒꯤ ꯀꯔꯤ ꯄꯥꯝꯂꯤꯕꯖꯥꯠꯅꯣ?" ꯁꯣꯝꯗ ꯑꯃꯨꯖꯥꯎꯒ ꯁꯦꯡꯒꯣꯏꯒꯗꯨ ꯂꯝꯕꯤꯒꯤ ꯎ ꯃꯔꯨꯝ ꯑꯃꯗꯒꯤ ꯑꯃꯨꯖꯥꯎꯅ, "ꯁꯦꯡꯒꯣꯏ, ꯄꯥꯏꯈꯣꯝꯕꯁꯦ ꯇꯨꯃꯤꯟꯅ ꯆꯦꯟꯁꯤꯜꯂꯒ ꯊꯣꯡꯗꯒꯤ ꯀꯥꯎꯊꯈ꯭ꯔꯁꯤ꯫ ꯍꯣꯏ, ꯃꯥ ꯊꯣꯡ ꯃꯌꯥ ꯌꯧꯈꯤꯁꯅꯨ ꯏꯇꯥꯎ꯫ ꯍꯣꯏ, ꯏꯕꯥꯅꯤꯁꯨ ꯆꯪꯉꯁꯤ ꯑꯗꯨꯗꯤ꯫ ꯑꯦ, ꯀꯔꯤꯅꯣ ꯚꯨꯠ ꯅꯨꯄꯤꯁꯤꯗꯤ? ꯃꯥꯗꯤ ꯀꯔꯤ ꯕꯤꯠꯇ ꯑꯃꯨꯛ ꯀꯥꯔꯛꯂꯤꯕ ꯊꯣꯡ ꯃꯊꯛꯁꯤꯗ? ꯃꯥꯅ ꯌꯥꯜꯂ ꯌꯥꯜꯂꯒ ꯀꯥꯔꯛꯂꯤꯁꯤ ꯐꯤꯁꯤꯒ꯫ ꯇꯝꯅꯕꯁꯨ ꯍꯩꯇꯕ ꯃꯥꯅ ꯄꯥꯏꯈꯣꯝꯕꯕꯨ ꯀꯤꯍꯟꯕꯗꯤ ꯑꯣꯏꯔꯣꯏ꯫ ꯏꯕꯥꯅꯤ ꯆꯪꯁꯤ ꯂꯥꯎ ꯏꯇꯥꯎ꯫" ꯁꯣꯝꯗ ꯊꯣꯏꯕꯤ ꯁꯅꯥꯗꯣ ꯄꯥꯏꯈꯣꯝꯕꯒꯤ ꯇꯨꯡꯗ ꯂꯦꯞꯂꯤ, ꯑꯗꯨꯒ ꯄꯥꯏꯈꯣꯝꯕꯁꯨ ꯊꯣꯡ ꯃꯌꯥꯏꯒꯤ ꯃꯇꯥꯏꯗ ꯂꯦꯞꯄꯒ, "ꯀꯨꯏꯔꯦꯅꯦꯀꯣ ꯃꯁꯤꯒꯤ ꯊꯣꯡꯁꯤ ꯂꯥꯟꯈꯤꯗꯕ꯫ ꯉꯁꯥꯏꯒꯤ ꯅꯤꯄꯥ ꯃꯆꯥꯗꯣ ꯑꯩꯉꯣꯟꯗ ꯂꯥꯡ ꯑꯃꯗꯤ ꯊꯥꯛꯂꯤꯗꯅ꯫ ꯑꯗꯨꯕꯨ ꯄꯥꯏꯈꯣꯝꯕ ꯑꯩꯕꯨ ꯃꯥꯏꯊꯤꯕ ꯄꯤꯕ ꯉꯝꯕ ꯈꯨꯜꯁꯤꯗ ꯀꯔꯝꯕ ꯃꯤꯕꯨ ꯂꯩꯕꯒꯦꯅꯦ? ꯀꯅꯥꯕꯨ ꯂꯩꯒꯦꯅꯦ?" ꯄꯥꯏꯈꯣꯝꯕꯒꯤ ꯃꯅꯥꯀꯣꯡ ꯃꯌꯥꯗꯒꯤ ꯇꯥꯕꯗ ꯌꯥꯝꯅ ꯍꯩꯅꯗꯕ ꯈꯣꯟꯖꯦꯜ ꯑꯃꯗ, "ꯍꯣ, ꯄꯥꯏꯈꯣꯝꯕ꯫" "ꯍꯩ! ꯏꯁ! ꯀꯅꯥꯅꯣ ꯍꯧꯖꯤꯛꯀꯤꯗꯣ? ꯊꯣꯡꯗꯒꯤ ꯇꯥꯗꯧꯔꯦꯅꯦ ꯑꯩꯗꯤ꯫ ꯍꯩ! ꯑꯥꯗ ꯆꯦꯟꯁꯤꯜꯂꯛꯂꯤꯕꯁꯤ ꯕꯥꯃꯣꯟ ꯃꯆꯥ ꯑꯃꯨꯖꯥꯎ ꯅꯠꯇ꯭ꯔꯥ? ꯍꯩ, ꯕꯥꯃꯣꯟ ꯃꯆꯥ! ꯑꯩꯒꯤ ꯈꯨꯠꯁꯤ ꯑꯃꯨꯛꯇ ꯂꯥꯝꯃꯨꯅꯦ꯫ ꯍꯩ, ꯑꯩꯗꯤ ꯅꯪ ꯍꯥꯠꯄ ꯂꯥꯛꯄꯅꯦ꯫ ꯑꯗꯨꯕꯨ ꯂꯃꯟ ꯈꯨꯝꯗꯧꯕ ꯑꯁꯦꯡꯕ ꯕꯨꯠꯁꯤꯅ ꯑꯗꯨꯝ ꯍꯥꯠꯆꯔꯅꯤ꯫ ꯕꯨꯠꯁꯤꯗꯤ ꯃꯤ ꯑꯣꯜꯂꯒ ꯂꯩꯔꯝꯃꯤꯗꯅ ꯁꯤꯗꯤ꯫ ꯋꯥ, ꯈꯨꯐꯖꯁꯤꯗꯤ ꯑꯔꯣꯏꯕꯤꯅꯤ ꯍꯥꯏꯔꯤꯌꯦ ꯅꯪꯁꯦ꯫ ꯏꯆꯜ, ꯅꯪ ꯅꯤꯄꯥꯁꯦ ꯍꯥꯠꯂꯕ ꯃꯇꯨꯡ ꯅꯪ ꯕꯨꯠ ꯑꯃꯨꯛ ꯑꯣꯜꯂꯅꯨꯀꯣ꯫ ꯅꯥꯀꯜꯗꯒꯤ ꯁꯦꯡꯒꯣꯏꯅ, "ꯑꯃꯨꯖꯥꯎ, ꯍꯧꯈ꯭ꯔꯦ ꯃꯇꯝꯗꯣ ꯃꯥꯕꯨ ꯊꯦꯡꯅꯕꯒꯤ꯫" ꯃꯤ ꯑꯣꯜꯂꯕ ꯊꯣꯏꯕꯤ ꯁꯅꯥꯅ, "ꯏꯕꯨꯡ, ꯑꯩꯈꯣꯏꯅ ꯍꯥꯠꯇꯧꯕ ꯄꯥꯏꯈꯣꯝꯕꯗꯤ ꯇꯨꯔꯦꯜꯗ ꯇꯥꯈꯤꯕ ꯀꯨꯏꯔꯦ꯫" ꯑꯩꯈꯣꯏꯗꯤ ꯂꯃꯟ ꯈꯨꯝꯕ ꯅꯪꯍꯧꯗ꯭ꯔꯦꯗꯅ ꯑꯗꯨꯗꯤ꯫ ꯃꯇꯝ ꯈꯔ ꯍꯧꯈ꯭ꯔꯦ꯫ ꯄꯥꯏꯈꯣꯝꯕ ꯍꯦꯛ ꯁꯤꯈꯤꯕ ꯅꯨꯃꯤꯠꯇꯒꯤ ꯊꯣꯏꯕꯤ ꯁꯅꯥꯒꯤ ꯃꯋꯥ ꯃꯅꯤꯟ ꯅꯥꯏꯈꯤꯗ꯭ꯔꯦ꯫ ꯄꯥꯏꯈꯣꯝꯕꯒꯤ ꯃꯔꯧꯁꯤꯡ ꯎꯕ ꯃꯤꯑꯣꯏꯁꯤꯡ ꯄꯥꯏꯈꯣꯝꯕꯒꯤ ꯂꯧꯐꯝ ꯃꯨꯟꯅꯕꯒꯤ ꯃꯇꯥꯡꯗ ꯃꯔꯩ ꯌꯦꯠꯅꯔꯤꯉꯩ, ꯄꯥꯏꯈꯣꯝꯕꯒꯤ ꯃꯤꯁꯤꯒꯤ ꯃꯔꯝꯗ ꯋꯥꯈꯜ ꯀꯌꯥ ꯆꯪꯅꯗ꯭ꯔꯦ꯫ ꯑꯗꯨꯒ ꯑꯃꯨꯖꯥꯎꯁꯨ ꯆꯥꯛ ꯊꯣꯡꯕ ꯍꯜꯂꯛꯄ ꯈꯨꯗꯤꯡꯒꯤ ꯎꯕꯥꯛꯀꯤ ꯊꯣꯡꯗ ꯍꯦꯛ ꯍꯦꯛꯁꯨ ꯐꯝꯂꯤ꯫ ꯑꯗꯨꯒ ꯅꯨꯃꯤꯗꯥꯡ ꯋꯥꯏꯔꯝ ꯌꯧꯔꯛꯄꯒ, ꯃꯝꯁꯤꯜꯂꯛꯄꯒ, ꯑꯃꯨꯖꯥꯎꯗꯨ ꯀꯤꯔꯛꯇꯨꯅ ꯊꯣꯏꯕꯤ ꯁꯅꯥ ꯌꯦꯡꯅꯤꯡꯂꯕꯁꯨ ꯌꯦꯡꯕ ꯀꯤꯗꯨꯅ ꯃꯌꯨꯝꯗ ꯍꯦꯛ ꯍꯦꯛ ꯍꯟꯈꯤ꯫ ꯑꯗꯨꯒ ꯊꯣꯏꯕꯤ ꯁꯅꯥꯗꯤ ꯃꯇꯝ ꯆꯨꯞꯄꯒꯤ ꯑꯣꯏꯅ ꯎꯕꯥꯛꯀꯤ ꯊꯣꯡꯗꯒꯤ ꯃꯥꯡꯈ꯭ꯔꯦ꯫